ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯁꯤꯡ ꯅꯤꯡꯊꯧꯖꯝꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯇꯣꯂꯦꯟ ꯑꯗꯨ ꯋꯥꯈꯜ ꯈꯟꯕ ꯌꯥꯕ ꯈꯜꯂꯕ ꯃꯇꯨꯡ, ꯑꯃꯨꯛ ꯍꯟꯅ ꯃꯍꯥꯛ ꯊꯥꯡꯖ 7 ꯑꯁꯤꯗ ꯆꯥꯗ ꯊꯛꯇꯅ ꯏꯁꯤꯡ ꯃꯔꯨ ꯑꯃꯗ ꯇꯥꯗꯅ ꯈꯣꯌꯨꯝ ꯂꯥꯏ ꯏꯕꯨꯙꯧ ꯄꯥꯈꯪꯕ ꯑꯗꯨꯕꯨ ꯅꯤꯡꯂꯒꯦ ꯍꯥꯏꯗꯨꯅ ꯁꯛ ꯌꯨꯡꯅ ꯂꯦꯞꯈ꯭ꯔꯤ꯫ ꯃꯇꯝ ꯑꯁꯤꯗ ꯃꯄꯥ ꯇꯣꯝꯃꯨꯡ ꯑꯗꯨ ꯏꯃꯨꯡꯗꯒꯤ ꯊꯣꯔꯛꯂꯝꯃꯤ꯫ "ꯏꯕꯨꯡꯉꯣ, ꯂꯥꯛꯑꯣ, ꯏꯃꯨꯡꯗ ꯆꯪꯂꯁꯤ꯫ ꯅꯪ ꯅꯁꯥꯗꯨ ꯌꯥꯝꯅ ꯋꯥꯅ ꯎꯔꯤ꯫ ꯏꯃꯨꯡꯁꯤꯗ ꯏꯔꯦꯟꯖꯅ ꯂꯩꯔꯣ꯫ ꯅꯪꯅ ꯃꯄꯥꯟ ꯂꯥꯡꯗ ꯂꯩꯕꯁꯤ ꯏꯄꯥꯁꯤ ꯏꯔꯨꯝ ꯂꯨꯝꯗꯦꯅꯦ ꯏꯕꯨꯡꯉꯣ꯫ ꯅꯨꯡꯊꯤꯜꯒꯤ ꯃꯇꯝ ꯑꯣꯏꯔꯕꯁꯨ ꯃꯄꯥ ꯇꯣꯝꯃꯨꯡꯅ ꯍꯥꯏꯔꯤꯕꯁꯤ, ꯀꯔꯤꯒꯨꯝꯕ ꯃꯈꯥ ꯊꯪꯕ ꯌꯦꯅꯈꯥ ꯑꯁꯤꯗ ꯂꯩꯔꯤꯕ ꯁꯦꯟꯖꯦꯡꯒꯤ ꯀꯣꯟꯌꯥꯏ ꯑꯁꯤ ꯉꯁꯤꯒꯤ ꯅꯨꯃꯤꯠꯇ ꯀꯔꯤꯒꯨꯝꯕ ꯑꯃ ꯏꯇꯧ ꯇꯧꯏ꯫ ꯃꯍꯥꯛꯅ ꯌꯦꯅꯈꯥ ꯂꯨꯈꯥꯗ ꯆꯪꯂꯨꯕ ꯀꯥꯟꯗ ꯃꯁꯥꯗ ꯑꯀꯤꯕ ꯏꯊꯤꯜ ꯈꯔ ꯑꯗꯨꯃꯛ ꯄꯤꯔꯛꯏ꯫ ꯃꯔꯝ ꯑꯗꯨꯅ ꯃꯆꯥꯅꯤꯄꯥ ꯇꯣꯂꯦꯟ ꯑꯁꯤꯅ ꯃꯄꯥꯟ ꯂꯥꯡꯗ ꯂꯩꯕꯁꯤꯅꯤ ꯃꯍꯥꯛꯅ ꯄꯥꯝꯗ꯭ꯔꯤꯕꯁꯤ꯫" ꯇꯣꯂꯦꯟꯅ, "ꯄꯥꯕ, ꯑꯩ ꯍꯧꯖꯤꯛꯇꯤ ꯀꯔꯤꯃꯠꯇ ꯇꯧꯗ꯭ꯔꯦꯗ꯫ ꯄꯥꯕꯅ ꯀꯔꯤꯒꯤ ꯅꯥꯆꯨꯡꯕꯤꯔꯤꯕꯅꯣ? ꯅꯁꯥ ꯀꯔꯤꯁꯨ ꯇꯧꯖꯗꯦ꯫ ꯑꯗꯨ ꯄꯥꯕ, ꯃꯃꯥꯡꯒꯤ ꯃꯇꯝꯗ ꯑꯩꯅ ꯅꯨꯃꯤꯠ ꯁꯤꯡꯕꯨꯝ 7ꯅꯤ ꯆꯪꯅ ꯏꯕꯨꯙꯧ ꯄꯥꯈꯪ ꯃꯍꯥꯛꯄꯨ ꯅꯤꯡꯈꯤꯕꯗꯣ, ꯍꯟꯗꯛ ꯑꯃꯨꯛ ꯊꯥꯡꯖ 7 ꯆꯪꯅ ꯑꯩ ꯅꯤꯡꯗꯕ ꯌꯥꯗꯕꯅꯤ꯫ ꯃꯁꯨꯝꯅ ꯇꯧꯗ꯭ꯔꯕꯗꯤ ꯑꯩꯅ ꯋꯥꯁꯛꯈꯤꯕ ꯌꯥꯏ ꯇꯔꯦꯠ ꯃꯥꯡꯍꯟꯒꯅꯤ ꯍꯥꯏꯕꯗꯣ ꯑꯔꯦꯝꯕꯗ ꯇꯥꯕ ꯇꯥꯔꯦ꯫" ꯑꯁꯨꯝ ꯇꯧꯅ ꯃꯄꯥ ꯃꯆꯥ ꯑꯗꯨ ꯋꯥꯔꯤ ꯀꯨꯞꯅ ꯈꯟꯅꯖꯔꯝꯃꯤ꯫ ꯇꯣꯂꯦꯟ ꯑꯗꯨꯁꯨ ꯏꯃꯨꯡꯗ ꯆꯪꯂꯒ ꯄꯣꯊꯥꯈ꯭ꯔꯦ꯫ ꯃꯍꯥꯛꯁꯨ ꯋꯥꯈꯜ ꯑꯗꯨ ꯅꯨꯡꯉꯥꯏꯖꯕ ꯅꯠꯇꯦ꯫ ꯃꯍꯥꯛꯀ ꯂꯣꯏꯅꯗꯨꯅ ꯂꯥꯛꯂꯤꯕ, ꯑꯋꯥꯕ ꯇꯥꯟꯐꯝ ꯀꯌꯥꯗ ꯃꯇꯦꯡ ꯄꯥꯡꯗꯨꯅ ꯂꯥꯛꯂꯤꯕ ꯆꯤꯡꯂꯥꯏ ꯑꯗꯨ ꯇꯔꯥꯏ ꯇꯔꯥꯏ ꯄꯥꯠ ꯑꯗꯨꯗ ꯂꯩꯕ ꯍꯪꯉꯣꯏ ꯑꯗꯨꯅ ꯎꯝꯈꯤꯕꯗꯨꯗ ꯋꯥꯈꯜ ꯑꯗꯨ ꯅꯨꯡꯁꯨꯛ ꯅꯨꯡꯖꯥꯅꯔꯒ ꯂꯩꯔꯤꯕꯅꯤ꯫ ꯑꯗꯨꯕꯨ ꯃꯍꯥꯛꯀꯤ ꯊꯥꯖꯕ ꯑꯃꯗꯤ ꯂꯩ꯫ ꯈꯣꯌꯨꯝ ꯂꯥꯏꯒꯤ ꯃꯇꯤꯛ ꯃꯌꯥꯏ ꯀꯜꯂꯕ ꯆꯤꯡꯂꯥꯏ ꯑꯗꯨ ꯇꯔꯥꯏ ꯇꯔꯥꯏ ꯁꯤꯈꯤꯔꯣꯏ, ꯃꯍꯥꯛ ꯁꯤꯔꯝꯈꯤꯔꯣꯏ ꯍꯥꯏꯗꯨꯅ ꯇꯣꯂꯦꯟ ꯑꯗꯨ ꯆꯞ ꯌꯨꯡꯅ ꯈꯜꯂꯝꯃꯤ꯫ ꯑꯗꯨꯕꯨ ꯃꯍꯥꯛꯁꯨ ꯊꯕꯛ ꯑꯃꯒꯤꯁꯨ ꯑꯃꯒꯤꯁꯨ ꯃꯀꯣꯛ ꯑꯁꯤꯗ ꯃꯊꯥ ꯁꯥꯗꯨꯅ ꯂꯩꯔꯝꯃꯤ꯫ ꯃꯁꯥꯗꯨ ꯈꯔ ꯀꯟꯈꯠꯂꯛꯂꯕꯗꯤ ꯀꯔꯤꯒꯨꯝꯕ ꯆꯥꯡꯌꯦꯡ ꯑꯃꯗ ꯇꯧꯒꯦ ꯍꯥꯏꯗꯨꯅ ꯈꯜꯂꯝꯃꯤ ꯇꯣꯂꯦꯟ ꯑꯗꯨ꯫ ꯃꯍꯥꯛꯇꯤ ꯉꯔꯥꯡ ꯑꯍꯤꯡꯒꯤ ꯃꯇꯧ ꯑꯗꯨꯗ ꯃꯄꯥꯡꯒꯜ ꯄꯨꯝꯕꯗꯨ ꯁꯨꯝꯊꯈ꯭ꯔꯕꯅꯤ꯫ ꯑꯁꯨꯝꯅ ꯃꯇꯝꯗꯤ ꯍꯧꯖꯤꯟꯈꯤ꯫ ꯅꯨꯃꯤꯠ ꯑꯁꯤꯒꯤ ꯅꯨꯃꯤꯗꯥꯡꯒꯤ ꯃꯇꯝ ꯑꯗꯨ ꯑꯣꯏꯁꯤꯜꯂꯛꯂꯝꯃꯤ꯫ ꯅꯨꯃꯤꯠꯅ ꯃꯌꯨꯝꯗ ꯆꯪꯈ꯭ꯔꯕ ꯀꯥꯟꯗ ꯅꯥꯀꯜ ꯑꯃꯔꯣꯝꯗꯅ ꯇꯝꯌꯥꯊꯦꯜ ꯈꯨꯜꯗꯅꯤ꯫ ꯇꯝꯌꯥꯊꯦꯜ ꯈꯨꯜꯒꯤ ꯈꯨꯟꯖꯥ ꯃꯤꯑꯣꯏ ꯄꯨꯝꯅꯃꯛꯇꯣ ꯉꯜꯂꯤꯉꯩ ꯃꯇꯝꯗꯗꯤ ꯂꯝꯄꯥꯛ ꯑꯗꯨꯗ ꯂꯥꯎ ꯈꯣꯡꯗꯅ, ꯍꯔꯥꯎ ꯇꯌꯥꯝꯗꯅ, ꯃꯈꯣꯏꯕꯨ ꯀꯟꯕꯤꯒꯗꯕ ꯃꯄꯨ, ꯃꯈꯣꯏꯕꯨ ꯉꯥꯛ ꯁꯦꯟꯗꯨꯅ ꯊꯝꯕ ꯉꯝꯒꯗꯕ ꯃꯄꯨ ꯑꯗꯨ ꯌꯥꯏ ꯇꯝꯕꯅꯤ ꯍꯥꯏꯗꯅ ꯈꯟꯗꯨꯅ ꯍꯔꯥꯎ ꯇꯌꯥꯝꯅ ꯂꯥꯎ ꯈꯣꯡꯗꯅ ꯇꯧꯅꯔꯝꯕꯗꯒꯤ ꯃꯝꯁꯤꯜꯂꯛꯄꯗꯒꯤ ꯃꯍꯩ ꯃꯍꯩ ꯃꯌꯨꯝꯗ ꯂꯣꯏꯅꯃꯛ ꯍꯟꯅꯈ꯭ꯔꯦ꯫ ꯑꯗꯨꯕꯨ ꯑꯉꯛꯄꯅꯤ, ꯇꯤꯜꯂꯤꯔꯤꯕ ꯄꯨꯜꯂꯤꯔꯤꯕ ꯃꯌꯥꯝ ꯑꯗꯨꯒꯤ ꯃꯔꯛꯇ ꯈꯔ ꯃꯄꯨꯛꯆꯦꯜ ꯁꯦꯡꯗꯕ ꯅꯤꯄꯥ ꯑꯃꯈꯛꯇꯤ ꯌꯥꯎꯏ꯫ ꯃꯌꯥꯝ ꯑꯗꯨꯅ ꯍꯟꯅꯈ꯭ꯔꯕ ꯃꯇꯨꯡꯗ ꯃꯍꯥꯛꯇꯤ ꯑꯗꯨꯃꯛ ꯂꯝꯄꯥꯛ ꯑꯗꯨꯒꯤ ꯃꯁꯤ ꯑꯗꯨꯗ ꯂꯩꯊꯣꯛꯂꯒ ꯂꯩꯍꯧꯏ꯫ ꯃꯍꯥꯛꯅ ꯈꯜꯂꯤꯕꯁꯤ ꯑꯇꯩ ꯀꯔꯤ ꯅꯠꯇꯦ, ꯃꯤꯌꯥꯝ ꯑꯁꯤꯅ ꯍꯦꯛ ꯍꯟꯈꯤꯕꯒ ꯂꯝꯄꯥꯛ ꯑꯁꯤꯗ ꯀꯔꯤꯒꯨꯝꯕ ꯃꯍꯥꯛꯅ ꯑꯔꯣꯟꯕ ꯊꯕꯛ ꯑꯃꯗꯤ ꯇꯧꯒꯗꯧꯔꯤ꯫ ꯃꯃꯥꯡꯒꯤ ꯃꯇꯝꯗ ꯂꯩꯈꯤꯗ꯭ꯔꯕ ꯌꯥꯏ ꯇꯝꯕꯅꯤ ꯍꯥꯏꯗꯨꯅ ꯑꯁꯤꯕ ꯍꯛꯆꯥꯡ ꯑꯗꯨ ꯐꯨꯝꯈꯤꯕ, ꯂꯣꯡꯂꯥꯒꯤ ꯑꯁꯤꯕ ꯍꯛꯆꯥꯡ ꯐꯨꯝꯈꯤꯕ ꯃꯐꯝ ꯑꯗꯨ ꯇꯧꯊꯣꯛꯂꯒ ꯀꯣꯊꯣꯛꯂꯒ ꯌꯦꯡꯒꯦ ꯍꯥꯏꯗꯨꯅ ꯃꯍꯥꯛꯀꯤ ꯈꯟꯖꯕ ꯑꯃ ꯂꯩꯕꯅꯅꯤ ꯃꯍꯥꯛꯅ ꯂꯣꯠꯅ ꯇꯨꯃꯤꯟꯅ ꯂꯩꯊꯍꯧꯔꯤꯕꯁꯤ꯫ ꯍꯧꯖꯤꯛꯇꯤ ꯃꯈꯣꯏ ꯂꯣꯏꯅꯃꯛ ꯆꯠꯅꯈ꯭ꯔꯦ꯫ ꯃꯤꯀꯨꯞ ꯈꯔꯗꯪ ꯉꯥꯏꯔꯦ ꯑꯩꯅ ꯉꯁꯥꯏꯗꯒꯤ ꯂꯝꯄꯥꯛ ꯑꯁꯤꯒꯤ ꯃꯁꯤ ꯅꯥꯄꯤ ꯃꯔꯨꯝꯗ ꯂꯣꯠꯁꯤꯜꯂꯒ ꯊꯝꯂꯤꯕ ꯌꯣꯠꯄꯥꯛ ꯑꯗꯨꯅ ꯃꯃꯥꯡꯒꯤ ꯃꯇꯝꯗ ꯂꯣꯡꯂꯥꯕꯨ ꯐꯨꯝꯈꯤꯕ ꯃꯐꯝ ꯑꯗꯨ ꯃꯗꯨꯗ ꯇꯧꯊꯣꯛꯂꯒ ꯌꯦꯡꯂꯒꯅꯤ꯫ ꯃꯈꯣꯏꯅ ꯍꯥꯏꯔꯤꯕꯁꯤ ꯑꯩ ꯊꯥꯖꯕ ꯁꯨꯡꯉꯝ ꯉꯝꯗꯦ꯫ ꯑꯩꯈꯣꯏꯒꯤ ꯈꯨꯜ ꯑꯁꯤꯕꯨ ꯉꯥꯛꯄꯤ ꯁꯦꯟꯕꯤꯕ ꯃꯄꯨ ꯃꯍꯥꯛꯁꯨ ꯂꯩꯇ꯭ꯔꯒꯨꯝꯕꯅꯤ꯫ ꯑꯗꯨꯅ ꯃꯈꯣꯏꯅ ꯌꯥꯏ ꯇꯝꯕꯁꯤꯕꯨ ꯈꯨꯜ ꯑꯁꯤꯒꯤ ꯉꯥꯛꯄꯤ ꯁꯦꯟꯕꯤꯒꯗꯕ ꯏꯁꯣꯔ ꯃꯍꯥꯛꯇꯨ ꯑꯣꯏꯍꯜꯂꯒꯅꯤ ꯍꯥꯏꯔ ꯉꯁꯤꯗꯒꯤ ꯏꯔꯥ ꯊꯧꯅꯤ ꯀꯥꯁꯨ ꯇꯧꯖꯕ ꯁꯥꯔꯤ꯫ ꯉꯁꯤꯗꯤ ꯁꯦꯡꯕ ꯁꯦꯡꯗꯕ꯭ꯔꯥ ꯍꯥꯏꯕꯗꯨ ꯌꯦꯡꯉꯤ꯫ ꯌꯥꯏ ꯇꯝꯕ ꯊꯣꯛꯑꯦ, ꯌꯥꯏ ꯇꯝꯕ ꯊꯣꯛꯑꯦ ꯍꯥꯏꯅꯔꯤꯕꯁꯤ ꯑꯩꯗꯤ ꯑꯣꯟꯊꯣꯛꯅ ꯊꯥꯖꯈꯤꯗ꯭ꯔꯦꯗ꯫ ꯉꯁꯤꯒꯤ ꯅꯨꯃꯤꯠꯇꯗꯤ ꯃꯤꯠꯂꯨꯡ ꯑꯩꯅ ꯈꯪꯂꯒꯅꯤ꯫ ꯑꯩꯅ ꯃꯁꯤ ꯊꯤꯔꯨꯗꯕ ꯌꯥꯗꯕꯅꯤ꯫ ꯑꯁꯨꯝꯅ ꯃꯕꯨꯛꯆꯦꯜ ꯁꯦꯡꯗꯕ, ꯃꯤ ꯄꯤꯛꯂꯒ ꯀꯨꯆꯨ ꯃꯨꯁꯤꯟ ꯃꯨꯕ ꯃꯤꯠꯂꯨꯡ ꯑꯗꯨꯅ ꯉꯁꯤꯒꯤ ꯑꯍꯤꯡ ꯑꯁꯤꯗ ꯅꯨꯃꯤꯗꯥꯡꯒꯤ ꯃꯇꯝ ꯑꯁꯤꯗ ꯀꯔꯤꯒꯨꯝꯕ ꯑꯃꯗꯤ ꯇꯧꯒꯗꯧꯔꯤ꯫ ꯈꯨꯟꯖꯥ ꯃꯤꯌꯥꯝꯗꯨꯗꯤ ꯃꯍꯩ ꯃꯍꯩ ꯊꯦꯡꯖꯤꯟ ꯃꯝꯁꯤꯜꯂꯛꯄꯅ ꯑꯗꯨꯃꯛ ꯃꯕꯨꯛ ꯊꯟꯅ ꯆꯥꯛ ꯆꯥꯅꯔꯒ ꯇꯨꯝꯅꯈ꯭ꯔꯦ꯫ ꯑꯍꯤꯡꯒꯤ ꯃꯇꯝꯅꯤ꯫ ꯁꯣꯡꯄꯥ ꯑꯃꯗꯤ ꯁꯣꯊꯦ ꯃꯈꯣꯏꯒꯤ ꯏꯃꯨꯡ ꯃꯅꯨꯡꯒꯤ ꯃꯤꯑꯣꯏꯁꯤꯡ ꯑꯗꯨꯁꯨ ꯋꯥꯈꯜ ꯅꯨꯡꯁꯨꯛ ꯅꯨꯡꯖꯥꯅꯔꯒ ꯅꯨꯡꯉꯥꯏꯐꯝ ꯈꯪꯗꯅ ꯂꯩꯔꯤꯕꯅꯤ꯫ ꯃꯇꯝ ꯑꯁꯤꯃꯛꯇꯗ ꯉꯁꯥꯏꯗꯒꯤ ꯂꯣꯠꯇꯨꯅ ꯊꯨꯞꯇꯨꯅ ꯂꯩꯔꯝꯕ ꯃꯤꯠꯂꯨꯡ ꯑꯗꯨ ꯄꯔꯞ ꯄꯔꯞ ꯊꯣꯛꯂꯛꯏ꯫ ꯃꯍꯥꯛꯅ ꯂꯣꯠꯁꯤꯟꯗꯨꯅ ꯊꯝꯂꯤꯕ ꯌꯣꯠꯄꯥꯛ ꯑꯗꯨ ꯄꯨꯊꯣꯔꯛꯂꯒ ꯂꯣꯡꯂꯥꯒꯤ ꯃꯣꯡꯐꯝ ꯑꯗꯨꯗ ꯇꯧꯕ ꯍꯧꯔꯛꯂꯝꯃꯤ꯫ ꯅꯨꯃꯤꯗꯥꯡꯒꯤ ꯑꯍꯤꯡꯒꯤ ꯃꯇꯝ ꯑꯣꯏꯕꯅꯤꯅ ꯌꯣꯠꯄꯥꯛ ꯑꯗꯨꯅ ꯂꯩꯕꯥꯛ ꯇꯧꯕꯗ ꯃꯈꯣꯜꯗꯤ ꯀꯌꯥꯒꯤ ꯃꯇꯤꯛ ꯍꯧꯅ ꯇꯥꯈ꯭ꯔꯦ꯫ ꯑꯗꯨꯕꯨ ꯑꯍꯤꯡꯒꯤ ꯃꯇꯝ ꯑꯁꯤꯗ ꯅꯥꯀꯜ ꯑꯃꯔꯣꯝꯗꯅ ꯄꯧꯊꯥꯃꯩ ꯑꯃꯗꯤ ꯅꯤꯄꯥ ꯅꯍꯥ ꯑꯃꯒ ꯌꯨꯝ ꯈꯣꯡꯁꯥꯡꯕꯤꯗꯨꯒꯤ ꯃꯇꯣꯜꯗ ꯂꯦꯞꯈꯠꯂꯒ ꯈꯨꯜ ꯑꯁꯤ ꯑꯀꯣꯏꯕꯗ ꯑꯗꯨꯃꯛ ꯀꯣꯏꯅ ꯀꯣꯏꯅ ꯌꯦꯡꯂꯤꯕꯅꯤ꯫ ꯄꯧꯊꯥꯃꯩꯅ, "ꯑꯩ, ꯑꯥꯗ ꯎꯔꯤꯕꯁꯤꯗꯤ ꯀꯔꯤꯅꯣ? ꯊꯥꯕꯜꯒꯤ ꯅꯨꯡꯁꯤ ꯅꯨꯡꯁꯤꯔꯕ ꯃꯉꯥꯜ ꯑꯁꯤꯗ꯫ ꯏꯅꯥꯎ, ꯅꯪ ꯑꯃꯨꯛꯇ ꯌꯦꯡꯉꯨ ꯂꯥꯎ꯫ ꯑꯩꯈꯣꯏꯒꯤ ꯈꯨꯜꯒꯤ ꯂꯝꯄꯥꯛ ꯃꯌꯥꯏꯁꯤꯗ ꯌꯦꯡꯉꯨ ꯂꯥꯎꯅꯦ꯫ ꯀꯅꯥꯒꯨꯝꯕ ꯑꯃ ꯃꯈꯨꯠꯇ ꯀꯔꯤꯒꯨꯝꯕ ꯄꯣꯠꯁꯛ ꯑꯃ ꯄꯥꯏꯔꯒ ꯂꯝꯄꯥꯛ ꯃꯌꯥꯏ ꯃꯣꯡꯐꯝ ꯂꯩꯔꯤꯕꯁꯤꯗ ꯇꯧꯕꯒꯨꯝ ꯇꯧꯔꯤꯕꯁꯤ꯫" ꯅꯤꯄꯥ ꯃꯆꯥ ꯑꯃ ꯃꯍꯥꯛꯀ ꯂꯩꯃꯤꯟꯅꯔꯤꯕꯗꯨꯁꯨ ꯆꯪꯁꯤꯜꯂꯒ ꯌꯦꯡꯉꯤ꯫ ꯎꯔꯤ, ꯃꯌꯦꯛ ꯁꯦꯡꯅꯗꯤ ꯎꯗꯦ꯫ ꯊꯥꯕꯜꯒꯤ ꯃꯨꯁꯤ ꯃꯨꯁꯤꯔꯕ ꯃꯉꯥꯜ ꯑꯁꯤꯗ, "ꯑꯦ, ꯇꯥꯄꯧ ꯊꯥꯃꯩ, ꯃꯁꯤ ꯇꯥꯏꯕꯪ ꯃꯤꯑꯣꯏꯕ ꯃꯥꯟꯈ꯭ꯔꯦꯗ꯫ ꯈꯣꯌꯨꯝ ꯂꯥꯏꯗꯤ ꯑꯣꯏꯔꯔꯣꯏ꯫ ꯍꯧꯖꯤꯛꯃꯛ ꯆꯠꯂꯒ ꯌꯦꯡꯉꯨꯁꯤꯔꯥ?" ꯄꯥꯎꯊꯥꯃꯩꯅ, "ꯃꯗꯨ ꯌꯥꯔꯦ ꯏꯕꯨꯡꯉꯣ꯫ ꯅꯪꯁꯨ ꯈꯪꯂꯤꯕ ꯅꯠꯇ꯭ꯔꯥ? ꯑꯩꯅ ꯉꯔꯥꯡꯗ ꯎꯈꯤꯕ, ꯉꯔꯥꯡ ꯑꯍꯤꯡꯒꯤ ꯃꯇꯝꯗ ꯌꯥꯏ ꯇꯝꯕꯗꯨ ꯁꯥꯊꯣꯛꯂꯛꯂꯒ ꯃꯍꯥꯛꯅ ꯅꯠꯇꯕ꯭ꯔꯥ ꯈꯨꯜ ꯑꯁꯤꯒꯤ ꯑꯋꯥꯕ ꯄꯨꯝꯅꯃꯛ ꯀꯣꯛꯄꯤꯈꯤꯕꯗꯣ? ꯑꯩ ꯂꯝꯄꯥꯛꯁꯤꯗ ꯆꯠꯄ ꯉꯝꯂꯣꯏ꯫ ꯑꯩ ꯍꯤꯡꯈꯤꯒꯗꯕ ꯌꯥꯝꯅ ꯋꯥꯠꯂꯤꯅꯤ꯫" ꯑꯁꯨꯝꯅ ꯃꯈꯣꯏ ꯑꯅꯤꯗꯨ ꯋꯥ ꯉꯥꯡꯅ ꯉꯥꯡꯅꯔꯒ ꯌꯦꯡꯂꯤꯉꯩꯗ ꯂꯝꯄꯥꯛ ꯑꯗꯨꯗ ꯃꯈꯨꯠꯇ ꯌꯣꯠꯄꯥꯛ ꯑꯃ ꯄꯥꯏꯔꯒ ꯇꯧꯕꯒꯤ ꯏꯃꯨꯡ ꯑꯁꯨꯝꯃꯛ ꯃꯥꯟꯁꯤꯜꯂꯛꯂꯝꯃꯤ꯫ ꯅꯥꯀꯜ ꯑꯃꯔꯣꯝꯗꯅ ꯂꯝꯄꯥꯛ ꯑꯗꯨꯗ ꯇꯧꯔꯤꯕꯅꯤ꯫ ꯌꯣꯠꯄꯥꯛ ꯑꯗꯨ ꯋꯥꯡꯅ ꯋꯥꯡꯅ ꯊꯥꯡꯒꯠꯂꯒ ꯃꯍꯥꯛꯅ ꯑꯁꯨꯝ ꯑꯁꯨꯝ ꯇꯧꯊꯔꯛꯄꯅ ꯍꯧꯖꯤꯛꯇꯤ ꯐꯅꯌꯥꯝꯅ ꯂꯨꯊꯔꯛꯂꯤ꯫ ꯑꯍꯤꯡꯒꯤ ꯃꯇꯝꯁꯨ ꯑꯗꯨꯃꯛ ꯊꯦꯡꯖꯤꯜꯂꯛꯏ꯫ ꯑꯍꯤꯡꯒꯤ 12ꯒꯤ ꯄꯨꯡꯐꯝ ꯑꯗꯨ ꯌꯧꯁꯤꯜꯂꯛꯄ ꯇꯥꯟꯖꯥꯗꯅꯤ꯫ ꯇꯥꯟꯖꯥ ꯑꯁꯤꯃꯛꯇꯗ ꯂꯝꯄꯥꯛ ꯑꯁꯤꯒꯤ ꯑꯀꯣꯏꯕꯗ ꯅꯨꯡꯁꯤꯠ ꯑꯗꯨ ꯂꯤꯔꯤ ꯂꯤꯔꯤ ꯁꯤꯠꯂꯝꯕꯗꯒꯤ ꯈꯔ ꯈꯖꯤꯛ ꯍꯦꯟꯅ ꯀꯟꯅ ꯁꯤꯠꯂꯛꯄꯒꯨꯝ ꯇꯧꯔꯛꯂꯝꯃꯤ꯫ ꯌꯣꯠꯄꯥꯛ ꯊꯥꯡꯒꯠꯂꯒ ꯋꯥꯡꯅ ꯋꯥꯡꯅ ꯇꯧꯔꯝꯕ ꯅꯤꯄꯥ ꯑꯗꯨ ꯆꯞ ꯂꯦꯞꯄꯤ꯫ ꯑꯀꯣꯏꯕꯁꯤꯗ ꯀꯅꯥꯒꯨꯝꯕ ꯑꯃ ꯂꯩꯕꯒꯤ ꯃꯑꯣꯡꯗ ꯃꯁꯥꯗ ꯁꯃꯤꯜ ꯑꯃ ꯐꯪꯏ꯫ ꯑꯃꯨꯛ ꯑꯃꯨꯛꯁꯨ ꯃꯥꯏꯊꯣꯡꯗꯒꯤ ꯇꯥꯔꯛꯂꯤꯕ ꯍꯨꯃꯥꯡꯁꯤꯡ ꯑꯗꯨ ꯇꯩꯊꯣꯛꯆꯔꯤ꯫ ꯑꯣꯟꯊꯣꯛꯅ ꯋꯥꯈ꯭ꯔꯦꯗ, ꯀꯌꯥꯗ ꯂꯨꯅ ꯄꯨꯡꯈ꯭ꯔꯕꯅꯣ꯫ ꯇꯧꯕꯨꯗꯤ ꯃꯤ ꯃꯌꯥꯝ ꯆꯪꯂꯒ ꯄꯨꯡꯈꯤꯕꯅꯤ ꯇꯧꯔꯒ, ꯏꯊꯟꯗꯅ ꯇꯧꯕꯁꯤꯒꯗꯤ ꯀꯗꯥꯏꯗꯒꯤ ꯃꯥꯟꯅꯔꯨꯒꯅꯤ? ꯄꯨꯡꯁꯨ 12ꯒ ꯇꯥꯔꯝꯒꯗꯕ ꯃꯥꯜꯂꯤ꯫ ꯑꯁ, ꯑꯣꯟꯊꯣꯛꯅ ꯅꯨꯡꯉꯥꯏꯈ꯭ꯔꯦꯗ꯫ ꯂꯝꯄꯥꯛ ꯑꯁꯤꯗ ꯍꯨꯃꯥꯡꯅꯒ ꯇꯥꯕꯅꯤ꯫ ꯃꯥꯏꯀꯩ ꯑꯀꯣꯏꯕꯗ ꯁꯤꯠꯂꯛꯂꯤꯕ ꯅꯨꯡꯁꯤꯠ ꯑꯁꯤꯅ ꯏꯁꯥꯗ ꯌꯩꯕꯗ꯫ ꯑꯁꯨꯝꯅ ꯍꯥꯏꯅꯔꯤꯉꯩ ꯆꯩꯔꯛ ꯑꯁꯤꯗꯅꯤ ꯂꯝꯄꯥꯛ ꯑꯗꯨꯒꯤ ꯃꯈꯥ ꯊꯪꯕ ꯆꯨꯊꯦꯛ ꯑꯁꯣꯝꯗꯒꯤ ꯁꯒꯣꯜ ꯑꯃꯅ ꯍꯧꯅ ꯍꯧꯅ ꯈꯣꯡꯕꯒꯤ ꯃꯈꯣꯜ ꯑꯃꯈꯛ ꯇꯥꯔꯛꯂꯝꯃꯤ꯫ ꯃꯤꯟꯂꯨꯡ ꯑꯗꯨ ꯃꯈꯨꯠꯅ ꯄꯥꯏꯔꯝꯕ ꯌꯣꯠꯄꯥꯛ ꯑꯗꯨ ꯂꯩꯃꯥꯏꯊꯛꯇ ꯕꯣꯝ ꯂꯥꯎꯅ ꯊꯥꯗꯈ꯭ꯔꯤ꯫ ꯁꯒꯣꯜ ꯃꯈꯣꯜ ꯇꯥꯕꯗꯨꯗ ꯁ꯭ꯋꯥꯏ ꯂꯥꯎꯔꯤꯕꯅꯤ ꯃꯍꯥꯛꯁꯨ꯫ ꯌꯥꯏ ꯇꯝꯕꯗꯨꯕꯨ ꯇꯁꯦꯡꯅ ꯊꯣꯛꯇ ꯊꯣꯛꯂꯕ ꯖꯥꯠꯂ ꯍꯥꯏꯗꯅ ꯈꯜꯂꯤ꯫ ꯃꯤꯀꯨꯞ ꯑꯁꯤꯃꯛꯇꯗ ꯅꯣꯡ ꯑꯗꯨ ꯑꯇꯤꯌꯥ ꯊꯛ ꯑꯗꯣ ꯊꯥꯕꯜꯅ ꯃꯨꯁꯤ ꯃꯨꯁꯤ ꯉꯥꯜꯂꯝꯕꯗꯣ ꯑꯄꯥꯏꯕ ꯑꯃꯨꯕ ꯂꯩꯆꯤꯟ ꯀꯌꯥꯅ ꯊꯥꯕꯜꯒꯤ ꯃꯉꯥꯜ ꯑꯗꯣ ꯖꯔ ꯖꯔ ꯈꯨꯝꯖꯤꯟꯈꯤꯔꯝꯃꯤ꯫ ꯃꯤꯟꯂꯨꯡ ꯑꯗꯨ ꯈꯖꯤꯛ ꯈꯖꯤꯛꯇꯒꯤ ꯊꯥꯖꯕ ꯍꯧꯔꯛꯂꯤ ꯃꯁꯥ ꯑꯗꯣ꯫ ꯌꯥꯏ ꯇꯝꯕꯗꯨ ꯇꯁꯦꯡꯅ ꯁꯥꯐꯣꯡꯂꯛꯂꯒꯗ꯭ꯔꯥ ꯍꯥꯏꯗꯨꯅ ꯈꯜꯂꯤ꯫ ꯌꯨꯝꯈꯣꯡ ꯁꯥꯡꯕꯗꯨꯒꯤ ꯃꯊꯛꯇꯒꯤ ꯌꯦꯡꯂꯤꯕ ꯑꯅꯤ ꯑꯗꯨꯁꯨ ꯊꯥꯕꯜꯒꯤ ꯃꯉꯥꯜ ꯃꯨꯁꯤꯟꯈꯤꯕꯗꯨꯗ, ꯑꯃꯨꯕ ꯅꯣꯡ ꯄꯨꯕ ꯂꯩꯆꯤꯜ ꯀꯌꯥꯅ ꯀꯨꯞꯁꯤꯟꯈꯤꯕꯗꯨꯗ ꯃꯌꯦꯛ ꯁꯦꯡꯅ ꯎꯔꯗ꯭ꯔꯤ꯫ ꯑꯋꯥꯡꯕ ꯃꯐꯝꯗꯒ ꯂꯩꯕꯅꯤ, ꯃꯁꯥꯗꯨ ꯇꯨ ꯁꯨꯡꯏ꯫ ꯅꯣꯡꯂꯩ ꯅꯨꯡꯁꯤꯠ ꯇꯧꯔꯛꯀꯗꯕꯒꯤ ꯃꯑꯣꯡꯗ ꯎꯏ꯫ ꯄꯥꯎꯊꯥꯃꯩꯅ, "ꯑꯦ, ꯏꯅꯥꯎ, ꯀꯨꯝꯊꯔꯁꯤ ꯂꯥꯛꯂꯣ꯫ ꯍꯧꯖꯤꯛꯀꯤ ꯃꯑꯣꯡ ꯑꯁꯤꯗ ꯑꯩꯈꯣꯏ ꯌꯨꯝꯈꯣꯡ ꯁꯥꯡꯕꯤꯒꯤ ꯃꯊꯛꯇ ꯀꯨꯏꯅ ꯂꯩꯊꯔꯕꯗꯤ ꯑꯁꯣꯏ ꯑꯉꯥꯝ ꯁꯣꯏꯗꯅ ꯌꯥꯎꯕ ꯇꯥꯔꯦ꯫" ꯅꯣꯡꯂꯩ ꯅꯨꯡꯁꯤꯠ ꯇꯧꯔꯛꯂꯕꯗꯤ ꯂꯥꯛꯂꯨ, ꯀꯨꯝꯃꯁꯤ ꯂꯥꯛꯎ꯫ ꯃꯃꯥꯡꯒꯤ ꯃꯇꯝꯗ ꯄꯧꯊꯥꯃꯩ ꯑꯗꯨ ꯈꯨꯊꯤꯈꯤꯕ ꯅꯪꯕꯗꯨꯅ ꯃꯍꯥꯛꯇꯤ ꯍꯥꯊꯨ ꯍꯥꯊꯨ ꯍꯥꯏꯔꯝꯂꯒ ꯀꯨꯝꯊꯈ꯭ꯔꯦ꯫ ꯅꯤꯄꯥ ꯑꯗꯨꯗꯤ ꯑꯗꯨꯃꯛ ꯉꯥꯏꯍꯥꯛꯇꯪ ꯌꯦꯡꯂꯒ ꯂꯩꯍꯧꯏ꯫ ꯑꯁꯣꯝꯗꯅ ꯂꯝꯄꯥꯛ ꯑꯗꯨꯗ ꯌꯣꯠ ꯇꯧꯔꯝꯕꯗꯣ ꯌꯣꯠ ꯑꯗꯨ ꯂꯩꯃꯥꯏꯊꯛꯇ ꯊꯥꯗꯔꯒ ꯑꯀꯣꯏꯕ ꯑꯗꯨ ꯌꯦꯡꯂꯒ ꯁꯦꯟꯅꯅꯕ ꯍꯣꯠꯅꯕꯗ ꯃꯍꯥꯛ ꯑꯗꯨ ꯍꯨꯃꯥꯡꯗ ꯄꯤꯔꯤ ꯄꯤꯔꯤ ꯀꯥꯔꯤ꯫ ꯃꯆꯤꯜꯗꯁꯨ ꯌꯥꯝꯅ ꯄꯥꯈꯠꯅ ꯑꯁꯨꯝꯅ ꯁꯣꯜꯂꯤ, "ꯑꯩꯒꯤ ꯑꯔꯣꯏꯕ ꯍꯥꯏꯕꯗꯨ ꯑꯣꯏꯔꯒꯗ꯭ꯔꯥ? ꯑꯩꯅ ꯇꯧꯔꯤꯕꯁꯤꯕꯨ ꯆꯨꯝꯂꯤꯕ꯭ꯔꯥ? ꯑꯩ ꯁꯒꯣꯜ ꯊꯧꯕ ꯂꯥꯏ ꯌꯥꯏꯇꯝꯕ, ꯑꯩ ꯂꯥꯟꯈ꯭ꯔꯦ꯫ ꯑꯩ ꯅꯪꯒꯤ ꯅꯐꯝꯗ ꯂꯥꯟꯈ꯭ꯔꯦ꯫ ꯅꯅꯥꯏ ꯑꯣꯏꯕ ꯑꯩꯍꯥꯛꯄꯨ ꯑꯃꯨꯛꯇ ꯀꯟꯕꯤꯌꯨ꯫ ꯑꯩ ꯃꯇꯨꯡ ꯇꯧꯖꯔꯔꯣꯏ꯫" ꯁꯒꯣꯜꯒꯤ ꯃꯈꯣꯜ ꯍꯧꯅ ꯍꯧꯅ ꯇꯥꯔꯝꯕꯗꯨꯁꯨ ꯍꯧꯖꯤꯛ ꯈꯛꯇꯗ ꯆꯞ ꯂꯦꯞꯈ꯭ꯔꯦ꯫ ꯁꯒꯣꯜ ꯈꯣꯡꯕꯒꯤ ꯃꯈꯣꯜ ꯂꯦꯞꯈ꯭ꯔꯕꯁꯨ ꯂꯝꯄꯥꯛꯀꯤ ꯀꯥꯆꯤꯜ ꯑꯗꯣꯝꯗꯒꯤ ꯁꯒꯣꯜ ꯃꯨꯁꯤꯟ ꯃꯨꯕ ꯑꯃ ꯈꯣꯡꯊꯥꯡ ꯑꯗꯨ ꯇꯞꯅ ꯇꯞꯅ ꯊꯥꯡꯗꯨꯅ ꯃꯤꯂꯣꯡꯒꯤ ꯃꯃꯥꯡ ꯇꯝꯅ ꯆꯪꯁꯤꯜꯂꯛꯂꯤꯕꯗꯨ ꯎꯔꯤ꯫ ꯃꯗꯨ ꯎꯕꯗ ꯑꯃꯨꯛꯀ ꯍꯦꯟꯅ ꯄꯥꯈꯠꯈ꯭ꯔꯦ ꯃꯍꯥꯛ ꯑꯗꯨ꯫ ꯆꯠꯄ ꯂꯦꯡꯕ ꯉꯝꯗꯈꯩ ꯃꯀ꯭ꯂꯥꯛ ꯑꯗꯨ ꯊꯛ ꯊꯛ ꯅꯤꯛꯂꯒ ꯂꯩꯔꯤ꯫ ꯃꯤꯐꯝ ꯍꯣꯡꯗꯦ ꯁꯒꯣꯜ ꯊꯣꯛꯂꯛꯂꯤꯕ ꯑꯗꯨꯗ ꯃꯃꯤꯠ ꯑꯗꯨ ꯀꯨꯐꯦꯠ ꯀꯥꯐꯦꯠ ꯌꯦꯡꯂꯒ ꯂꯩꯔꯤ꯫ ꯃꯤꯀꯨꯞ ꯑꯁꯤꯃꯛꯇꯗꯅꯤ ꯃꯤꯂꯣꯡꯒꯤ ꯇꯨꯡ ꯑꯗꯣꯝꯗꯒꯤ ꯃꯍꯥꯛꯀꯤ ꯂꯪꯕꯥꯜ ꯑꯁꯤꯗ ꯊꯥꯡꯁꯥꯡ ꯑꯃꯅ ꯇꯣꯞ ꯇꯣꯞ ꯍꯥꯏꯗꯅ ꯊꯦꯡꯂꯛꯂꯝꯃꯤ꯫ ꯃꯃꯥꯏ ꯑꯗꯨ ꯍꯨꯠ ꯂꯥꯎꯅ ꯂꯩꯊꯣꯔꯛꯄꯗ ꯃꯤꯀꯨꯞ ꯑꯃꯗ ꯄꯟꯊꯔꯤ꯫ ꯃꯀꯣꯛ ꯌꯥꯎꯗ꯭ꯔꯕ ꯁꯒꯣꯜ ꯊꯧꯕ ꯂꯥꯏ ꯌꯥꯏꯇꯝꯕꯗꯨꯅ ꯊꯥꯡꯁꯥꯡ ꯑꯗꯨ ꯋꯥꯡꯅ ꯍꯥꯏꯒꯠꯂꯛꯂꯒ ꯃꯤꯂꯣꯡꯒꯤ ꯃꯉꯛ ꯁꯝ ꯑꯗꯨ ꯇꯨꯕꯠ ꯍꯦꯛꯇꯃꯛ ꯀꯛꯏ꯫ ꯃꯐꯝ ꯑꯗꯨꯒꯤ ꯑꯀꯣꯏꯕꯗ ꯑꯉꯥꯡꯕ ꯏꯅ ꯄꯨꯡꯆꯥꯏ ꯆꯥꯏꯈ꯭ꯔꯦ꯫ ꯃꯀꯣꯛꯀ ꯃꯁꯥꯒ ꯇꯣꯉꯥꯟ ꯇꯣꯉꯥꯟ ꯇꯥ ꯄꯨꯛꯆꯦꯜ ꯁꯦꯡꯗ꯭ꯔꯕ ꯃꯤꯂꯣꯡ ꯑꯗꯨ ꯃꯤꯀꯨꯞ ꯑꯁꯤꯃꯛꯇꯗ ꯃꯍꯥꯛꯀꯤ ꯑꯔꯣꯏꯕ ꯑꯣꯏꯈ꯭ꯔꯦ꯫ ꯊꯪꯅꯕ ꯃꯤꯀꯨꯞꯇ ꯃꯥꯂꯦꯝ ꯑꯇꯤꯌꯥ ꯄꯨꯝꯕꯗꯨ ꯑꯃꯨꯕ ꯅꯣꯡꯄꯨꯕ ꯂꯩꯆꯤꯜ ꯀꯌꯥꯅ ꯀꯨꯞꯁꯤꯜꯂꯝꯕꯗꯨ ꯖꯔ ꯖꯔ ꯑꯃꯨꯛ ꯍꯥꯏꯗꯣꯛꯈꯤꯔꯝꯃꯤ꯫ ꯑꯀꯟꯕ ꯅꯣꯡꯂꯩ ꯅꯨꯡꯁꯤꯠ ꯇꯧꯒꯗꯕꯒꯤ ꯃꯑꯣꯡꯗ ꯅꯨꯡꯁꯤꯠ ꯀꯟꯅ ꯁꯤꯠꯂꯝꯕꯗꯨꯁꯨ ꯆꯞ ꯂꯦꯞꯈ꯭ꯔꯦ꯫ ꯉꯁꯥꯏꯗꯒꯤ ꯌꯨꯝꯈꯣꯡ ꯁꯥꯡꯕꯗꯨꯒꯤ ꯃꯊꯛꯇ ꯃꯤꯠꯌꯦꯡ ꯇꯝꯃꯒ ꯂꯩꯔꯤꯕ ꯅꯤꯄꯥ ꯑꯗꯨꯁꯨ ꯍꯧꯖꯤꯛ ꯈꯛꯇꯗ ꯑꯃꯝꯕ ꯅꯣꯡꯁꯤꯡ ꯑꯗꯨ ꯄꯥꯏꯊꯣꯛꯈꯤꯕꯗꯨꯗ ꯑꯃꯨꯛ ꯍꯟꯅ ꯂꯝꯄꯥꯛ ꯑꯁꯣꯝꯗ ꯌꯦꯡꯂꯛꯄꯅꯤ꯫ ꯀꯅꯥ ꯑꯃꯠꯇ ꯂꯩꯕ ꯎꯗ꯭ꯔꯤ꯫ ꯏꯁ, ꯍꯧꯖꯤꯛ ꯉꯥꯏꯍꯥꯛꯀꯤ ꯃꯃꯥꯡꯗ ꯎꯈꯤꯕꯗꯨꯕꯨ꯫ ꯍꯣꯏꯗ ꯍꯩ, ꯑꯩꯒꯤ ꯃꯤꯠꯇ ꯄꯪꯎꯗ ꯎꯕ ꯑꯣꯏꯔꯤꯅꯤ꯫ ꯈꯣꯌꯨꯝ ꯂꯥꯏ ꯑꯣꯏꯔꯝꯕ꯭ꯔꯁꯨ ꯈꯪꯄꯣꯠꯇꯦ꯫ ꯀꯥꯟꯅꯗꯦ, ꯑꯍꯤꯡ ꯃꯇꯝ ꯊꯦꯡꯖꯤꯜꯂꯛꯂꯕꯅꯤ꯫ ꯑꯩꯁꯨ ꯇꯨꯝꯅꯕ ꯇꯧꯔꯨꯔꯒꯦ꯫ ꯇꯥꯃꯤꯌꯥꯊꯦꯜ ꯈꯨꯜ ꯑꯁꯤ ꯉꯁꯤ ꯅꯨꯃꯤꯠꯁꯤꯗꯤ ꯃꯑꯣꯡ ꯑꯃꯗꯤ ꯏꯇꯧ ꯇꯧꯔꯕꯅꯤ꯫ ꯍꯥꯟꯅꯒ ꯃꯥꯟꯅꯗ꯭ꯔꯕꯅꯤ꯫ ꯈꯨꯜ ꯑꯁꯤꯗ ꯂꯩꯔꯤꯕ ꯈꯨꯟꯖꯥ ꯃꯤ ꯄꯨꯝꯅꯃꯛꯅ ꯃꯈꯣꯏꯒꯤ ꯁꯦꯝꯕꯤꯔꯛꯄ ꯃꯄꯨ ꯑꯗꯨꯕꯨ ꯃꯤꯔꯥꯏꯕꯗꯒꯤ ꯌꯥꯏꯇꯝꯕ ꯑꯁꯤꯕꯨ ꯃꯈꯣꯏꯒꯤ ꯏꯁꯣꯔꯃꯛꯅꯤ ꯍꯥꯏꯗꯨꯅ ꯅꯤꯡꯂꯒꯅꯤ ꯍꯥꯏꯗꯨꯅ ꯅꯤꯡꯈꯤꯕꯗꯒꯤ ꯈꯨꯜ ꯑꯁꯤꯕꯨ ꯀꯣꯜꯂꯤꯕ ꯏꯁꯣꯔ ꯃꯍꯥꯛꯁꯨ ꯑꯁꯥꯎ ꯈꯥꯃꯤ ꯃꯩꯍꯧꯔꯛꯂꯕꯅꯤ꯫ ꯈꯨꯟꯖꯥ ꯃꯤꯑꯣꯏꯁꯤꯡ ꯑꯁꯤꯕꯨ ꯃꯍꯥꯛꯅ ꯀꯔꯝꯅ ꯋꯥꯔꯛ ꯋꯥꯇꯦꯝꯂꯛꯀꯦ ꯍꯥꯏꯕꯗꯨꯗꯤ ꯌꯦꯡꯕ ꯇꯥꯔꯦ꯫ ꯑꯍꯤꯡꯒꯤ ꯃꯇꯝꯁꯨ ꯑꯗꯨꯃꯛ ꯍꯧꯖꯤꯟꯈ꯭ꯔꯦ꯫ ꯅꯣꯡꯉꯥꯜꯂꯝꯗꯥꯏꯒꯤ ꯃꯇꯝꯅꯤ ꯌꯧꯁꯤꯜꯂꯛꯄꯗ ꯅꯥꯀꯜ ꯑꯃꯔꯣꯝꯗꯅ ꯇꯣꯂꯦꯟ ꯑꯗꯨ ꯐꯃꯨꯡ ꯊꯛ ꯑꯗꯨꯗ ꯃꯈꯨꯠ ꯑꯗꯨ ꯃꯊꯕꯥꯛꯇ ꯊꯝꯂꯒ ꯃꯃꯥꯏ ꯃꯃꯤꯠ ꯄꯨꯝꯕꯗꯨ ꯉꯥꯡꯁꯤꯟ ꯉꯥꯡꯁꯤꯜꯂꯤ꯫ ꯍꯨꯃꯥꯡꯅ ꯄꯤꯔꯤꯠ ꯄꯤꯔꯤꯠ ꯀꯥꯈꯩ ꯈꯣꯝꯂꯦꯟ ꯃꯪꯂꯥꯟ ꯆꯥꯝꯃꯈꯛ ꯃꯪꯂꯝꯃꯤ꯫ ꯃꯍꯥꯛꯅ ꯃꯪꯂꯤꯕ ꯃꯪ ꯑꯁꯤꯗ ꯑꯇꯩ ꯃꯐꯝꯗ ꯑꯃꯠꯇ ꯎꯗꯦ꯫ ꯃꯃꯥꯡꯒꯤ ꯃꯇꯝꯗ ꯅꯣꯡꯁꯥꯕ ꯁꯤꯡꯂꯥꯏ ꯊꯛꯇ ꯃꯍꯥꯛꯅ ꯇꯣꯡꯂꯒ ꯂꯥꯛꯂꯒ ꯃꯈꯣꯏꯒꯤ ꯃꯃꯥꯡꯒꯤ ꯃꯇꯝꯗ ꯁꯅꯥ ꯈꯣꯜꯅ ꯂꯩꯔꯝꯕ ꯃꯐꯝ ꯑꯗꯨꯗ ꯆꯥꯎꯔꯕ ꯄꯨꯈ꯭ꯔꯤ ꯑꯃ ꯂꯩꯔꯝꯗꯨꯅ ꯄꯨꯈ꯭ꯔꯤ ꯑꯗꯨꯒꯤ ꯃꯌꯥꯏꯗ ꯆꯥꯎꯔꯕ ꯊꯝꯕꯥꯜ 108 ꯑꯗꯨ ꯐꯟꯅ ꯁꯥꯠꯂꯤꯕꯗꯨ ꯇꯣꯂꯦꯟꯒꯤ ꯃꯪꯂꯥꯟꯁꯤꯗ ꯎꯔꯤ꯫ ꯃꯍꯥꯛꯅ ꯄꯨꯈ꯭ꯔꯤ ꯑꯗꯨꯒꯤ ꯃꯄꯥꯜ ꯑꯗꯨꯗ ꯂꯦꯞꯄꯒ ꯂꯩꯔꯤꯕꯅꯤ ꯍꯥꯏꯗꯨꯅ ꯇꯧꯏ꯫ ꯑꯣ, ꯐꯖꯈ꯭ꯔꯦꯗ ꯃꯁꯤꯒꯤ ꯊꯝꯕꯥꯜ ꯑꯁꯤ꯫ ꯑꯩꯅ ꯂꯩꯔꯤꯕꯁꯤꯕꯨ ꯏꯊꯟꯗ ꯂꯥꯛꯂꯤꯕ꯭ꯔꯥ? ꯃꯃꯥꯏ ꯑꯗꯨ ꯍꯨꯠ ꯂꯩꯊꯣꯛꯑꯒ ꯌꯦꯡꯉꯛꯄꯗ ꯃꯃꯥꯡꯒꯤ ꯃꯇꯝꯗ ꯃꯍꯥꯛꯀꯤ ꯃꯁꯥꯗ ꯌꯦꯠꯂꯝꯕ ꯂꯥꯏꯔꯦꯝꯕꯤ ꯑꯗꯨ ꯃꯥꯒꯤ ꯇꯨꯡ ꯑꯗꯣꯝꯗ ꯑꯀꯤꯕ ꯁꯛꯐꯝ ꯄꯨꯔꯒ ꯃꯁꯝ ꯃꯅꯥꯗꯨ ꯏꯐꯥ ꯐꯥꯈꯩ ꯃꯃꯤꯠ ꯑꯗꯨ ꯉꯣꯔꯣꯡ ꯉꯣꯔꯣꯡ ꯎꯈꯠꯂꯒ ꯂꯦꯞꯄꯒ ꯂꯩꯔꯝꯂꯤꯕꯗꯨ ꯇꯣꯂꯦꯟ ꯎꯔꯤ꯫ ꯏꯍꯥꯟ ꯍꯥꯟꯅ ꯃꯗꯨ ꯎꯕꯗ ꯈꯪꯄ꯭ꯔꯦꯛ ꯈꯪꯉꯤ ꯇꯣꯂꯦꯟ ꯑꯗꯨ꯫ ꯃꯁꯥꯗꯨ ꯁ꯭ꯋꯥꯏ ꯂꯥꯎꯏ꯫ ꯂꯥꯏꯔꯦꯝꯕꯤ ꯑꯗꯨꯅ, "ꯑꯃꯥꯏꯕ ꯇꯣꯂꯦꯟ, ꯅꯍꯥꯛꯅ ꯑꯩꯕꯨ ꯃꯤꯔꯥꯏꯔꯕ ꯅꯠꯇ꯭ꯔꯥ? ꯅꯍꯥꯛꯀꯤ ꯄꯨꯟꯁꯤꯗ ꯀꯥꯟꯅꯕ ꯄꯤꯕꯤꯒꯦ ꯍꯥꯏꯗꯨꯅ ꯑꯩ ꯆꯪꯖꯔꯛꯈꯤꯕꯅꯤ꯫ ꯑꯗꯨꯕꯨ ꯅꯍꯥꯛꯅ ꯑꯩ ꯍꯧꯖꯤꯛꯇꯤ ꯃꯤꯔꯥꯏꯔꯦ꯫ ꯁꯛꯈꯪꯗ꯭ꯔꯕ ꯂꯝꯂꯦꯟ ꯂꯝꯗꯝ ꯑꯃꯗ ꯇꯥꯏꯕꯪ ꯃꯤꯑꯣꯏꯕꯁꯤꯡꯒꯤ ꯈꯨꯠꯇ ꯑꯩꯕꯨ ꯁꯤꯟꯅꯔꯝꯂꯕꯀꯣ꯫ ꯐꯩ, ꯃꯗꯨꯒꯤ ꯃꯍꯩꯗꯤ ꯅꯍꯥꯛ ꯅꯣꯡꯃꯗꯤ ꯁꯣꯏꯗꯅ ꯐꯪꯂꯛꯀꯅꯤꯀꯣ꯫ ꯑꯩꯅꯁꯨ ꯅꯪꯕꯨ ꯂꯦꯝꯅ ꯑꯃꯠꯇ ꯊꯥꯔꯣꯏ꯫" ꯋꯥꯍꯩ ꯀꯌꯥ ꯑꯁꯤ ꯍꯥꯏꯔꯒ ꯈꯥꯡꯅ ꯈꯥꯡꯅ ꯅꯣꯛꯏ ꯂꯥꯏꯔꯦꯝꯕꯤ ꯑꯗꯣ꯫ ꯇꯣꯂꯦꯟꯒꯤ ꯃꯁꯥꯗꯨ ꯇꯨ ꯆꯨꯡꯖꯩ꯫ ꯑꯁꯨꯝꯅ ꯂꯩꯔꯤꯉꯩ ꯆꯩꯔꯛ ꯑꯁꯤꯗ ꯃꯍꯥꯛꯀꯤ ꯌꯦꯠ ꯊꯪꯕ ꯅꯥꯀꯜ ꯑꯗꯣꯝꯗꯒꯤ ꯅꯣꯡꯁꯥꯕ ꯁꯤꯡꯂꯥꯏ ꯑꯗꯨ ꯃꯆꯤꯜ ꯃꯌꯥꯗꯨ ꯐꯥꯏꯗꯣꯛꯂꯒ ꯌꯥꯝꯅ ꯁꯥꯎꯕ ꯃꯤꯠꯌꯦꯡ ꯑꯃ ꯌꯦꯡꯂꯒ ꯇꯣꯂꯦꯟꯒꯤ ꯃꯅꯥꯛ ꯇꯝꯅ ꯆꯪꯁꯤꯜꯂꯛꯂꯝꯃꯤ꯫ ꯃꯌꯥꯗꯨꯗꯒꯤ ꯃꯩꯔꯤ ꯀꯌꯥ ꯑꯃꯁꯨ ꯀꯥꯝꯊꯣꯔꯛꯏ꯫ ꯇꯣꯂꯦꯟ ꯑꯁꯤꯕꯨ ꯃꯌꯥꯗꯒꯤ ꯀꯥꯝꯊꯣꯔꯛꯄ ꯃꯩ ꯑꯗꯨꯅ ꯍꯥꯠꯂꯒꯦ ꯍꯥꯏꯕꯒꯤ ꯃꯇꯥꯒꯨꯝꯅꯅꯤ ꯅꯣꯡꯁꯥꯕ ꯁꯤꯡꯂꯥꯏꯅ ꯁꯥꯎꯅ ꯐꯅ ꯆꯪꯂꯛꯂꯤꯕꯗꯨ꯫ ꯅꯥꯀꯜ ꯑꯅꯤꯃꯛ ꯑꯗꯨ ꯌꯦꯡꯂꯨꯕꯗ ꯇꯣꯂꯦꯟꯗꯨ ꯃꯀꯣꯛ ꯂꯩꯅ ꯄꯥꯏ, ꯃꯁꯥꯗꯨ ꯊꯛ ꯊꯛ ꯅꯤꯛꯏ꯫ "ꯑꯩꯒꯤ ꯀꯔꯤ ꯏꯔꯥꯅꯣ? ꯅꯣꯡꯁꯥꯕ ꯁꯤꯡꯂꯥꯏ, ꯅꯍꯥꯛꯇꯤ ꯃꯇꯧ ꯀꯔꯝꯅ ꯑꯃꯨꯛ ꯍꯜꯂꯛꯂꯤꯕ? ꯍꯦ, ꯑꯩ ꯃꯁꯛ ꯃꯁꯥ ꯈꯪꯗꯕꯤ, ꯂꯥꯏꯔ ꯃꯤꯔ ꯈꯪꯗꯕꯤ ꯅꯍꯥꯛꯇꯨ ꯆꯠꯈ꯭ꯔ ꯆꯠꯂꯣ꯫ ꯅꯣꯡꯁꯥꯕ ꯁꯤꯡꯂꯥꯏ, ꯅꯍꯥꯛꯅ ꯇꯧꯔꯤꯕꯁꯤꯕꯨ ꯀꯔꯤꯅꯣ? ꯑꯩꯕꯨ ꯅꯍꯥꯛꯅ ꯍꯥꯠꯄ ꯄꯥꯝꯂꯕ꯭ꯔꯥ?" ꯑꯁꯨꯝꯅ ꯍꯥꯏꯔꯤꯉꯩ ꯃꯤꯀꯨꯞ ꯑꯁꯤꯃꯛꯇꯗ ꯅꯣꯡꯁꯥꯕ ꯁꯤꯡꯂꯥꯏꯗꯨ ꯃꯌꯥꯗꯒꯤ ꯃꯩꯕꯨꯜ ꯑꯗꯨ ꯎꯔꯪ ꯂꯥꯎꯅ ꯀꯥꯝꯗꯨꯅ ꯇꯣꯂꯦꯟꯒꯤ ꯃꯁꯥ ꯄꯨꯝꯅꯃꯛꯇ ꯊꯨꯡꯂꯔꯤ꯫ ꯃꯩꯁꯥꯗꯨ ꯈꯥꯡꯕ ꯉꯝꯗꯕꯗꯒꯤ ꯇꯣꯂꯦꯟ ꯑꯗꯨ ꯈꯪꯂꯥꯎ ꯂꯥꯎꯏ꯫ ꯈꯣꯝꯂꯦꯟ ꯃꯪꯂꯥꯟ ꯆꯥꯗꯨꯗ ꯃꯍꯥꯛꯅ ꯂꯥꯎꯔꯤꯕꯗꯨ ꯇꯥꯏꯕꯪ ꯐꯥꯎꯅ ꯂꯥꯎꯔꯔꯤ꯫ ꯐꯨꯛ ꯂꯥꯎꯅ ꯍꯧꯒꯠꯂꯛꯏ꯫ ꯃꯁꯥ ꯄꯨꯝꯅꯃꯛꯇ ꯍꯨꯃꯥꯡꯅ ꯄꯨꯡ ꯂꯨꯞꯂꯤ꯫ ꯇꯣꯂꯦꯟ ꯑꯗꯣ ꯁꯣꯔ ꯆꯥꯎꯅ ꯆꯥꯎꯅ ꯍꯣꯜꯂꯤ꯫ ꯍꯧꯖꯤꯛ ꯈꯛꯇꯗ ꯃꯍꯥꯛ ꯃꯪꯈ꯭ꯔꯤꯕ ꯃꯪ ꯑꯗꯨꯒꯤ ꯃꯇꯥꯡꯗ ꯈꯟꯖꯥꯟꯅꯔꯒ ꯂꯩꯔꯤ꯫ ꯂꯨꯁꯤ ꯑꯗꯨꯁꯨ ꯃꯆꯥ ꯑꯄꯤꯛꯄ ꯑꯗꯨꯒ ꯅꯨꯡꯉꯥꯏꯅ ꯈꯣꯝꯂꯦꯟ ꯇꯨꯀꯨꯟ ꯇꯥꯔꯤ꯫ ꯅꯣꯡꯉꯥꯜꯂꯝꯗꯥꯏꯒꯤ ꯃꯇꯝ ꯑꯁꯤꯗ ꯃꯆꯤꯜꯗꯁꯨ ꯑꯁꯨꯝꯅ ꯁꯣꯜꯂꯤ ꯇꯣꯂꯦꯟ ꯑꯗꯣ, "ꯑꯁ, ꯑꯣꯟꯊꯣꯛꯄ ꯃꯪꯅꯤꯗꯀꯣ ꯑꯩꯅ ꯃꯪꯈ꯭ꯔꯤꯕꯗꯨ꯫ ꯅꯣꯡꯁꯥꯕ ꯁꯤꯡꯂꯥꯏꯅ ꯑꯩꯕꯨ ꯑꯁꯨꯛꯀꯤ ꯃꯇꯤꯛ ꯁꯥꯎꯈ꯭ꯔꯕꯀꯣ꯫ ꯑꯗꯨꯒ ꯑꯩꯅ ꯃꯥ ꯃꯈꯣꯏꯒꯤ ꯈꯨꯜꯗ ꯇꯥꯗ ꯁꯝꯖꯥꯏ ꯑꯃꯗꯤ ꯆꯤꯡꯈꯩ ꯉꯥꯟ ꯃꯈꯣꯏꯒꯤ ꯃꯌꯨꯝꯗ ꯑꯩꯅ ꯁꯤꯟꯅꯔꯝꯕ ꯂꯥꯏꯔꯦꯝꯕꯤ ꯑꯗꯨꯅꯁꯨ ꯑꯩꯕꯨ ꯀꯌꯥꯒꯤ ꯃꯇꯤꯛ ꯋꯥꯔꯧꯔꯤꯕ꯫ ꯅꯍꯥꯛꯀꯤ ꯐꯅꯕꯒꯤꯗꯃꯛ ꯑꯩꯅ ꯁꯤꯟꯈꯤꯕꯅꯤ꯫ ꯅꯍꯥꯛꯅ ꯀꯔꯤꯒꯨꯝꯕ ꯃꯈꯥ ꯇꯥꯅ ꯑꯩꯉꯣꯟꯗ ꯌꯦꯠꯁꯤꯜꯂꯒ ꯂꯩꯔꯕꯗꯤ ꯑꯩꯅ ꯇꯧꯒꯦ ꯈꯜꯂꯤꯕ ꯊꯕꯛ ꯄꯨꯝꯅꯃꯛꯁꯤ ꯃꯥꯏ ꯄꯥꯛꯇꯕ ꯇꯥꯔꯦ ꯈꯟꯗꯅ꯫ ꯅꯣꯡꯅ ꯉꯥꯟꯈꯤꯁꯅꯨ, ꯅꯣꯡꯁꯥꯕ ꯁꯤꯡꯂꯥꯏ, ꯅꯍꯥꯛꯀꯤ ꯈꯣꯡꯒꯨꯜ ꯂꯤꯕ ꯑꯩ ꯆꯠꯀꯅꯤ꯫ ꯑꯩ ꯌꯥꯝꯅ ꯋꯥꯔꯦ ꯃꯍꯥꯛ ꯂꯩꯇ꯭ꯔꯕꯗ꯫ ꯈꯣꯝꯂꯦꯟ ꯃꯪꯂꯥꯟ ꯆꯥꯗ ꯐꯥꯎ ꯃꯍꯥꯛꯅ ꯂꯥꯛꯂꯒ ꯑꯩꯕꯨ ꯍꯥꯠꯀꯗꯕꯒꯤ ꯇꯧꯔꯝꯕꯀꯣ꯫" ꯑꯁꯨꯝꯅ ꯃꯆꯤꯜꯗ ꯁꯣꯜꯂꯒ ꯇꯣꯂꯦꯟ ꯑꯗꯨ ꯃꯈꯥ ꯇꯥꯅ ꯇꯨꯝꯊꯕ ꯌꯥꯗꯕꯗꯒꯤ ꯃꯄꯥ ꯂꯥꯡꯗ ꯊꯣꯛꯂꯛꯏ꯫ ꯁꯨꯃꯥꯡ ꯑꯗꯨꯗ ꯉꯥꯏꯍꯥꯛ ꯁꯥꯖꯦꯜ ꯁꯥꯟꯅꯔꯕ ꯃꯇꯨꯡ ꯊꯣꯡꯒꯥꯜ ꯑꯗꯨꯝ ꯇꯝꯅ ꯊꯣꯔꯛꯂꯝꯃꯤ꯫ ꯃꯍꯥꯛꯅ ꯊꯣꯡꯒꯥꯜ ꯊꯣꯛꯂꯛꯄꯒ ꯃꯇꯝ ꯀꯨꯏꯅ ꯎꯔꯨꯗ꯭ꯔꯕ ꯂꯣꯈ꯭ꯔꯥꯕꯤ ꯂꯥꯏꯖ ꯑꯗꯨ ꯊꯦꯡꯅꯔꯝꯃꯤ꯫ ꯂꯥꯏꯖꯅ, "ꯏꯕꯨꯡꯉꯣ ꯇꯣꯂꯦꯟ, ꯅꯪꯕꯨ ꯀꯝꯗꯧꯔꯤꯕꯒꯦꯅꯦ? ꯎꯗꯕ ꯀꯨꯏꯔꯦꯗ ꯏꯕꯨꯡꯉꯣ꯫" ꯇꯣꯂꯦꯟꯅ, "ꯑꯦ, ꯏꯇꯩꯃ ꯂꯥꯏꯖ, ꯑꯣ, ꯏꯇꯩꯃꯁꯨ ꯎꯗꯕ ꯀꯨꯏꯔꯦ꯫ ꯑꯩꯁꯨ ꯀꯩꯁꯨ ꯊꯣꯏꯗꯣꯛꯄꯗꯤ ꯇꯧꯗꯦꯗ ꯏꯇꯩꯃ꯫ ꯑꯩꯁꯨ ꯏꯇꯩꯃ ꯈꯣꯏꯗꯤ ꯂꯥꯛꯄꯒ ꯉꯝꯗ꯭ꯔꯤ꯫" ꯂꯥꯏꯖꯅ, "ꯏꯕꯨꯡꯉꯣ ꯇꯣꯂꯦꯟ, ꯅꯍꯥꯛꯀꯤ ꯃꯔꯝꯗ ꯑꯩ ꯄꯥꯎ ꯀꯌꯥ ꯑꯃꯁꯨ ꯇꯥꯔꯤ꯫ ꯑꯩꯁꯨ ꯏꯃꯥ ꯏꯆꯥ ꯈꯛꯇꯒ ꯂꯩꯕꯅꯤ꯫ ꯃꯃꯥꯡꯒꯤ ꯃꯇꯝꯗ ꯊꯣꯛꯈꯤꯕ ꯊꯧꯗꯣꯛ ꯀꯌꯥ ꯑꯗꯨꯅ ꯀꯤꯗꯅ ꯌꯨꯝꯗꯒꯤ ꯃꯄꯥꯜꯒ ꯑꯃꯠꯇ ꯊꯣꯛꯇ꯭ꯔꯕꯅꯤ꯫ ꯑꯗꯨꯕꯨ ꯏꯕꯨꯡꯉꯣ, ꯅꯍꯥꯛꯀꯤꯗꯃꯛ ꯃꯇꯝ ꯄꯨꯝꯅꯃꯛꯇ ꯁꯥꯃꯨ ꯃꯌꯨꯡ ꯌꯥꯗꯨꯅ ꯂꯥꯛꯈꯤꯕ ꯅꯍꯥꯛꯀ ꯂꯣꯏꯅꯔꯤꯕ ꯁꯤꯡꯂꯥꯏ ꯑꯗꯣ, ꯃꯗꯨꯒꯤ ꯄꯥꯎ ꯇꯥꯕꯗ ꯑꯩꯁꯨ ꯌꯥꯝꯅ ꯅꯨꯡꯉꯥꯏꯇꯦ꯫ ꯃꯗꯨꯕꯨ ꯀꯔꯝ ꯇꯧꯔꯤꯕꯅꯣ?" ꯇꯣꯂꯦꯟꯗꯨ ꯋꯥ ꯉꯥꯡꯗꯦ, ꯇꯨꯃꯤꯟꯅ ꯂꯦꯞꯄꯒ ꯂꯩ꯫ ꯂꯥꯏꯖꯅ, "ꯏꯕꯨꯡꯉꯣ, ꯑꯗꯨꯗꯤ ꯐꯔꯦ ꯐꯔꯦ, ꯑꯩꯁꯨꯅꯦ ꯊꯕꯛ ꯑꯃꯇ ꯆꯠꯂꯨꯈꯤꯒꯦ ꯇꯧꯕꯅꯤ꯫ ꯑꯩ ꯆꯠꯂꯦꯀꯣ, ꯃꯇꯨꯡ ꯑꯃꯨꯛ ꯊꯦꯡꯅꯔꯁꯤ꯫" ꯋꯥꯍꯩ ꯀꯌꯥꯁꯤ ꯍꯥꯏꯔꯝꯂꯒ ꯂꯥꯏꯖꯗꯨ ꯆꯠꯈ꯭ꯔꯤ꯫ ꯇꯣꯂꯦꯟꯁꯨ ꯆꯤꯡꯂꯥꯏ ꯑꯗꯨꯒꯤ ꯃꯔꯝ ꯄꯜꯂꯛꯄꯗꯨꯗ ꯃꯁꯥꯗꯨ ꯅꯨꯡꯉꯥꯏꯐꯝ ꯈꯪꯗꯅ ꯂꯩꯖꯔꯤꯕꯅꯤ꯫ ꯑꯁꯨꯝꯅ ꯑꯌꯨꯛꯀꯤ ꯃꯇꯝ ꯑꯗꯨꯁꯨ ꯑꯗꯨꯃꯛ ꯍꯧꯖꯤꯟꯈ꯭ꯔꯦ꯫ ꯅꯨꯡꯁꯥꯅ ꯈꯔ ꯈꯔ ꯁꯥꯔꯛꯄ ꯃꯇꯝ ꯑꯁꯤꯗ ꯇꯣꯂꯦꯟꯗꯣ ꯋꯥꯈꯜ ꯑꯃꯈꯛ ꯈꯜꯂꯤ꯫ ꯃꯈꯣꯏꯒꯤ ꯈꯨꯜꯒꯤ ꯃꯈꯥ ꯄꯥꯡ ꯃꯥꯏꯀꯩ ꯑꯁꯣꯝꯗ ꯂꯩꯔꯤꯕ ꯈꯨꯟꯈꯥꯄꯥꯠ ꯑꯁꯤ ꯇꯝꯅ ꯆꯠꯇꯨꯅ ꯃꯍꯥꯛ ꯀꯔꯤꯒꯨꯝꯕ ꯑꯃ ꯌꯦꯡꯒꯦ ꯈꯟꯗꯅ ꯀꯅꯥꯃꯠꯇ ꯌꯥꯎꯗꯅ ꯃꯊꯟꯇ ꯂꯥꯛꯑꯝꯃꯤ꯫ ꯈꯨꯟꯈꯥꯄꯥꯠ ꯑꯗꯨ ꯌꯧꯔꯕ ꯀꯥꯟꯗ ꯄꯥꯠ ꯑꯗꯨꯒꯤ ꯑꯀꯣꯏꯕꯗ ꯀꯣꯏꯅ ꯀꯣꯏꯅ ꯌꯦꯡꯉꯤ꯫ ꯍꯧꯖꯤꯛꯇꯤ ꯃꯍꯥꯛꯅ ꯈꯪꯂꯤ, ꯎꯔꯤ, ꯀꯔꯤꯒꯨꯝꯕ ꯃꯁꯥꯗ ꯑꯍꯣꯡꯕ ꯑꯃꯗꯤ ꯃꯃꯥꯡꯒꯤ ꯃꯇꯝꯗ ꯄꯥꯠ ꯑꯁꯤꯒꯤ ꯁꯑꯣꯡ ꯑꯗꯨꯒ ꯉꯁꯤ ꯑꯣꯏꯔꯝꯂꯤꯕꯁꯤꯒ ꯑꯁꯨꯛꯀꯤ ꯃꯇꯤꯛ ꯌꯥꯝꯅ ꯈꯦꯠꯅꯈ꯭ꯔꯦ꯫ ꯄꯥꯠ ꯑꯁꯤꯒꯤ ꯑꯀꯣꯏꯕꯗ ꯀꯔꯤꯒꯨꯝꯕ ꯃꯁꯛ ꯃꯁꯥꯗꯤ ꯈꯪꯗꯕ ꯄꯥꯝꯕꯤ ꯀꯌꯥ ꯑꯃꯁꯨ ꯍꯧꯔꯒ ꯂꯩꯔꯝꯃꯤ꯫ ꯇꯣꯂꯦꯟ ꯄꯔꯞ ꯄꯔꯞ ꯄꯥꯠꯄꯥꯜ ꯑꯗꯨꯗ ꯆꯪꯉꯛꯏ꯫ ꯄꯥꯠ ꯑꯗꯨꯒꯤ ꯏꯁꯤꯡ ꯏꯔꯦꯜ ꯑꯗꯨꯗ ꯃꯃꯤꯠ ꯑꯗꯨ ꯀꯨꯞꯇꯈꯩ ꯃꯨꯟꯅ ꯌꯦꯡꯉꯤ꯫ ꯏꯁꯤꯡ ꯑꯗꯨ ꯀꯔꯤꯒꯨꯝꯕ ꯑꯃ ꯂꯩꯔꯣꯜ ꯅꯨꯡꯗꯒꯤ, ꯂꯩꯈꯥ ꯅꯨꯡꯗꯒꯤ ꯅꯤꯡꯂꯛꯄꯒꯨꯝꯅ, ꯍꯥꯏꯔꯛꯄꯒꯨꯝꯅ ꯇꯧꯏ꯫ ꯏꯁꯤꯡ ꯏꯔꯦꯜ ꯑꯗꯨ ꯊꯛ ꯊꯛ ꯅꯤꯛꯄꯒꯨꯝꯕ ꯀꯔꯤꯒꯨꯝꯕ ꯑꯃ ꯌꯥꯎꯔꯤꯕꯗꯨ ꯇꯣꯂꯦꯟꯅ ꯎꯔꯤ꯫ ꯃꯁꯤꯗꯤ ꯀꯔꯤꯅꯣ? ꯑꯆꯦꯟꯕ ꯏꯁꯤꯡꯁꯨ ꯅꯠꯇꯅ ꯄꯥꯠꯀꯤ ꯃꯈꯥꯁꯤꯗꯒꯤ ꯀꯔꯤꯒꯨꯝꯕ ꯁꯥꯐꯨ ꯑꯃ ꯐꯨꯒꯠꯂꯛꯄꯒꯤ ꯃꯑꯣꯡꯗ ꯊꯛ ꯊꯛ ꯅꯤꯛꯄꯒꯨꯝ ꯇꯧꯔꯤꯕ꯫ ꯑꯗꯨꯗꯤ ꯄꯥꯠꯄꯥꯜ ꯑꯁꯤꯗ ꯑꯩ ꯅꯥꯀꯣꯡ ꯑꯁꯤ ꯊꯝꯂꯒ ꯑꯃꯨꯛꯇ ꯇꯥꯔ ꯌꯦꯡꯒꯦ, ꯀꯔꯤ ꯇꯧꯔꯤꯒꯦ ꯍꯥꯏꯕꯗꯨ꯫ ꯃꯅꯥꯀꯣꯡ ꯑꯗꯨ ꯄꯥꯠꯄꯥꯜꯒꯤ ꯂꯩꯃꯥꯏ ꯊꯛꯇꯨꯗ ꯇꯞꯅ ꯊꯝꯃꯒ ꯌꯦꯡꯉꯤ꯫ ꯃꯍꯥꯛꯅ ꯑꯁꯨꯝ ꯂꯥꯛꯁꯤꯜꯂꯒ ꯇꯥꯕꯗ ꯂꯩꯔꯣꯜ ꯅꯨꯡꯗꯒꯤ ꯀꯔꯤꯒꯨꯝꯕ ꯑꯀꯟꯕ ꯁꯥꯐꯨ ꯑꯃꯅ ꯗꯝ ꯗꯝ ꯌꯩꯕꯒꯤ ꯄꯤꯛꯂꯕ ꯈꯣꯟꯖꯦꯜ ꯑꯃꯈꯛ ꯇꯣꯂꯦꯟꯒꯤ ꯅꯥꯞꯄꯗ ꯇꯥꯔꯛꯏ꯫ ꯇꯣꯂꯦꯟꯗꯨ ꯄꯟꯊꯕ ꯇꯧꯗꯦ, ꯐꯨꯛ ꯂꯥꯎꯅ ꯍꯧꯒꯠꯂꯤ꯫ ꯁꯣꯔ ꯁꯥꯡꯅ ꯑꯃꯨꯛꯇꯪ ꯍꯣꯟꯗꯣꯛꯏ꯫ ꯑꯗꯨꯒ, ꯆꯨꯝꯃꯤ, ꯅꯣꯡꯁꯥꯕ ꯆꯤꯡꯂꯥꯏ ꯑꯗꯨ ꯃꯍꯥꯛꯀꯤ ꯃꯇꯤꯛ ꯃꯌꯥꯏꯅ ꯑꯣꯏꯔꯤꯒꯅꯤ꯫ ꯃꯍꯥꯛꯄꯨ ꯇꯔꯥꯏ ꯇꯔꯥꯏꯅ ꯂꯥꯏ ꯑꯣꯏꯔꯕ ꯍꯪꯉꯣꯏ ꯃꯍꯥꯛꯅ ꯃꯆꯤꯟꯖꯥꯛ ꯑꯣꯏꯕꯗꯤ ꯉꯝꯂꯣꯏ꯫ ꯃꯗꯨꯗꯤ ꯀꯔꯝ ꯇꯧꯁꯤꯒꯦ? ꯉꯁꯤ ꯁꯒꯣꯜꯁꯦꯟ ꯅꯨꯃꯤꯠꯅꯤ꯫ ꯊꯥꯡꯖ ꯅꯨꯃꯤꯠ ꯑꯁꯤ ꯌꯧꯗ꯭ꯔꯤꯉꯩ ꯃꯇꯝꯗ ꯅꯣꯡꯁꯥꯕ ꯆꯤꯡꯂꯥꯏ ꯃꯄꯨ ꯃꯍꯥꯛꯅ ꯆꯥꯟꯕꯤꯔꯕꯗꯤ ꯅꯍꯥꯛꯄꯨ ꯑꯃꯨꯛ ꯍꯟꯅ ꯇꯥꯏꯕꯪ ꯃꯤꯔꯝꯂꯦꯟ ꯑꯁꯤꯗ ꯄꯨꯔꯛꯄ ꯉꯝꯕꯁꯨ ꯑꯣꯏꯖꯒꯦꯀꯣ꯫ ꯑꯁꯨꯝꯅ ꯍꯥꯏꯔꯒ ꯇꯣꯂꯦꯟ ꯑꯗꯨ ꯀꯔꯤ ꯄꯥꯝꯕꯩ ꯇꯧꯁꯤꯒꯦ ꯍꯥꯏꯗꯨꯅ ꯈꯜꯂꯤ꯫ ꯃꯃꯥꯡꯒꯤ ꯃꯇꯝꯗ ꯃꯍꯥꯛꯅ ꯊꯦꯡꯅꯈꯤꯕ ꯑꯃꯈꯛ, ꯈꯣꯂꯦꯟ ꯃꯪꯂꯥꯟꯆꯥꯗ ꯎꯈꯤꯕ ꯑꯃꯈꯛ ꯅꯤꯡꯁꯤꯡꯂꯛꯂꯝꯃꯤ꯫ ꯑꯩꯈꯣꯏꯒꯤ ꯇꯝꯌꯥꯊꯦꯜ ꯈꯨꯜꯅ ꯍꯥꯟꯅ ꯂꯩꯔꯝꯕ ꯃꯐꯝ ꯑꯗꯨꯗ ꯐꯖꯈ꯭ꯔꯕ ꯄꯨꯈ꯭ꯔꯤ ꯑꯃ ꯂꯩꯍꯧꯕ꯫ ꯄꯨꯈ꯭ꯔꯤ ꯑꯗꯨꯒꯤ ꯃꯌꯥꯏꯗ ꯆꯥꯎꯔꯕ ꯊꯝꯕꯥꯜ 108 ꯐꯖꯅ ꯂꯩꯁꯥ ꯇꯝꯂꯒ ꯂꯩꯍꯧꯕꯗꯣ, ꯃꯗꯨꯗ ꯑꯩꯒ ꯂꯣꯏꯅꯔꯝꯕ ꯃꯤꯔ ꯂꯥꯏꯔ ꯈꯪꯗꯕ ꯅꯨꯄꯤ ꯑꯗꯨꯅ ꯍꯥꯏꯈꯤꯕꯗꯨꯕꯨ, ꯊꯝꯕꯥꯜ 108 ꯑꯗꯨꯅ ꯇꯥꯏꯕꯪ ꯃꯤꯑꯣꯏꯕ ꯅꯍꯥꯛꯅ ꯈ꯭ꯋꯥꯏꯗꯒꯤ ꯅꯨꯡꯁꯤꯖꯕ ꯑꯃꯒꯤ ꯁꯤꯔꯕ ꯇꯥꯔꯕꯁꯨ ꯃꯤꯔꯝꯂꯦꯟ ꯑꯁꯤꯗ ꯑꯃꯨꯛ ꯍꯟꯅ ꯄꯨꯔꯛꯄ ꯉꯝꯒꯅꯤ ꯍꯥꯏꯕꯅꯤ꯫ ꯑꯗꯨꯒ ꯅꯣꯡꯁꯥꯕ ꯁꯤꯡꯂꯥꯏ ꯑꯁꯤꯗꯤ ꯇꯥꯏꯕꯪ ꯃꯤꯃꯛꯇꯤ ꯅꯠꯇꯦ꯫ ꯑꯗꯨꯃꯛꯄꯨ ꯑꯣꯏꯔꯦ ꯍꯥꯏꯔꯒꯗꯤ ꯑꯩꯅ ꯃꯍꯥꯛ ꯑꯁꯤꯕꯨ ꯇꯥꯏꯕꯪ ꯃꯤꯑꯣꯏꯕ ꯑꯃꯅ ꯅꯨꯡꯁꯤꯕꯒꯨꯝ ꯃꯤꯅꯨꯡꯁꯤꯗꯤ ꯑꯗꯨꯛꯀꯤ ꯃꯇꯤꯛ ꯆꯦꯜꯂꯤꯕꯅꯤ꯫ ꯑꯗꯨꯗꯤ ꯑꯩ ꯊꯝꯕꯥꯜ ꯍꯧꯕ ꯃꯐꯝ ꯑꯗꯨ ꯇꯝꯅ ꯆꯠꯇꯕ ꯌꯥꯗꯕꯅꯤ꯫ ꯀꯔꯝꯅ ꯆꯠꯁꯤꯒꯦ? ꯃꯐꯝ ꯑꯗꯨꯗꯤ ꯑꯁꯨꯛꯀꯤ ꯃꯇꯤꯛ ꯇꯥꯝꯃꯤ꯫ ꯑꯩ ꯎꯄꯥꯏ ꯑꯃ ꯅꯠꯇ꯭ꯔꯒꯅ ꯎꯄꯥꯏ ꯑꯃ ꯇꯧꯔꯒ ꯃꯐꯝ ꯑꯗꯨ ꯇꯝꯅ ꯆꯠꯇꯕ ꯌꯥꯗꯕꯅꯤ꯫ ꯑꯗꯨꯒ ꯑꯩꯒꯤ ꯅꯣꯡꯁꯥꯕ ꯁꯤꯡꯂꯥꯏ ꯑꯁꯤ ꯀꯟꯗꯕ ꯁꯨꯡꯌꯥꯃꯛ ꯌꯥꯗꯕꯅꯤ꯫ ꯄꯥꯝꯕꯩ ꯂꯩꯔꯤ꯫ ꯃꯁꯤ ꯅꯠꯇ꯭ꯔꯕꯗꯤ ꯑꯇꯣꯞꯄ ꯄꯥꯝꯕꯩ ꯑꯃꯠꯇ ꯂꯩꯇ꯭ꯔꯤ꯫ ꯑꯁꯨꯝꯅ ꯋꯥꯈꯜ ꯀꯌꯥ ꯈꯜꯂꯕ ꯃꯇꯨꯡ ꯇꯣꯂꯦꯟ ꯑꯗꯨ ꯃꯌꯨꯝꯗ ꯍꯟꯒꯦ ꯍꯥꯏꯗꯨꯅ ꯃꯃꯥꯏ ꯂꯩꯊꯣꯛꯑꯒ ꯆꯠꯄ ꯍꯧꯕꯒ ꯃꯁꯛꯇꯤ ꯎꯗꯕ ꯌꯥꯝꯅ ꯑꯍꯜ ꯑꯣꯏꯔꯕ ꯅꯤꯄꯥ ꯑꯃꯒꯤ ꯈꯣꯟꯖꯦꯜꯗ ꯃꯥꯏꯀꯩ ꯀꯔꯣꯝꯗꯒꯤꯅꯣ ꯈꯪꯗꯅ ꯂꯥꯎꯔꯛꯂꯝꯃꯤ꯫ ꯇꯣꯂꯦꯟ ꯑꯁꯣꯝꯗ, "ꯍꯦ ꯇꯝꯕ ꯑꯣꯏꯕ ꯅꯤꯄꯥ, ꯅꯍꯥꯛꯅ ꯈꯜꯂꯤꯕ ꯋꯥꯈꯜ ꯑꯗꯣ ꯑꯔꯥꯟꯕ ꯋꯥꯈꯜ ꯑꯣꯏꯒꯅꯤ꯫ ꯅꯍꯥꯛꯅ ꯃꯐꯝ ꯑꯗꯨ ꯇꯝꯅ ꯆꯠꯄꯅꯤ, ꯅꯈꯣꯡꯅꯕꯨ ꯆꯠꯂꯕꯁꯨ ꯉꯁꯤ ꯍꯌꯦꯡ ꯌꯧꯒꯗꯕ ꯅꯠꯇꯦ꯫ ꯆꯍꯤ ꯀꯌꯥ ꯀꯌꯥ ꯆꯪꯅ ꯃꯐꯝ ꯑꯗꯨ ꯇꯝꯅ ꯆꯠꯄ ꯇꯥꯕꯅꯤ꯫ ꯅꯍꯥꯛꯀꯤ ꯑꯃꯠꯇ ꯉꯥꯏꯔꯕ ꯄꯥꯝꯕꯩꯗꯤ ꯅꯣꯡꯁꯥꯕ ꯁꯤꯡꯂꯥꯏ ꯑꯁꯤꯕꯨ ꯀꯟꯕꯅꯤ꯫ ꯆꯥꯎꯔꯕ ꯄꯥꯠ ꯑꯁꯤꯗ ꯂꯩꯔꯤꯕ ꯂꯥꯏꯑꯣꯏꯔꯕ ꯍꯪꯉꯣꯏ ꯑꯁꯤꯕꯨ ꯅꯍꯥꯛꯅ ꯃꯥꯏꯊꯤꯕ ꯄꯤꯔꯕ ꯀꯥꯟꯗ ꯃꯍꯥꯛꯄꯨ ꯁꯣꯏꯗꯅ ꯀꯟꯕ ꯉꯝꯒꯅꯤ꯫ ꯃꯍꯥꯛꯄꯨ ꯃꯥꯏꯊꯤꯕ ꯄꯤꯕ ꯅꯠꯇ꯭ꯔꯕꯗꯤ ꯅꯍꯥꯛꯀꯤ ꯑꯇꯣꯞꯄ ꯂꯝꯕꯤ ꯂꯩꯇꯦ, ꯑꯃꯥꯏꯕ ꯇꯣꯂꯦꯟ꯫" ꯃꯁꯛ ꯃꯁꯥ ꯈꯪꯗꯕ ꯈꯣꯟꯖꯦꯜ ꯑꯃꯅ ꯑꯁꯨꯝꯅ ꯂꯥꯎꯔꯝꯂꯒ ꯇꯨꯃꯤꯟꯅ ꯑꯃꯨꯛ ꯂꯩꯈ꯭ꯔꯦ꯫ ꯇꯣꯂꯦꯟ ꯃꯃꯥꯏ ꯑꯣꯟꯊꯣꯔꯛꯇꯨꯅ ꯀꯔꯣꯝꯗꯒꯤꯅꯣ ꯍꯥꯏꯗꯨꯅ ꯌꯦꯡꯉꯤ꯫ ꯇꯥꯏꯕꯪ ꯃꯤꯗꯤ ꯅꯠꯇꯦ, ꯈꯣꯌꯨꯝ ꯂꯥꯏꯅꯤ ꯍꯥꯏꯕꯗꯨ ꯃꯍꯥꯛ ꯃꯁꯥꯅꯁꯨ ꯈꯪꯖꯔꯦ꯫ ꯍꯧꯖꯤꯛꯀꯤꯗꯨꯕꯨ ꯍꯪꯉꯣꯏ ꯑꯗꯨꯕꯨ ꯃꯥꯏꯊꯤꯕ ꯄꯤꯕ ꯇꯥꯔꯕꯗꯤ ꯁꯤꯡꯂꯥꯏ ꯑꯗꯨ ꯑꯃꯨꯛ ꯍꯟꯅ ꯄꯨꯔꯛꯄ ꯉꯝꯒꯅꯤ ꯍꯥꯏꯕ꯫ ꯑꯗꯨꯗꯤ ꯑꯩꯅ ꯀꯔꯝꯅ ꯍꯪꯉꯣꯏ ꯑꯗꯨꯕꯨ ꯃꯥꯏꯊꯤꯕ ꯄꯤꯕ ꯉꯝꯒꯅꯤ? ꯃꯍꯥꯛ ꯀꯔꯝꯅ ꯍꯧꯔꯛꯈꯤꯕꯅꯣ? ꯄꯥꯠ ꯑꯁꯤꯗ ꯀꯔꯝꯅ ꯂꯩꯈꯤꯕꯅꯣ ꯍꯥꯏꯕꯒꯤ ꯃꯔꯝꯁꯨ ꯑꯩ ꯀꯔꯤꯃꯠꯇ ꯈꯪꯕ ꯅꯠꯇꯦ꯫ ꯄꯥꯠ ꯑꯁꯤꯁꯨ ꯃꯃꯥꯡꯒꯤ ꯃꯇꯝꯗꯒꯤ ꯑꯩꯅ ꯈꯪꯂꯛꯄ ꯄꯥꯠꯇꯤ ꯅꯠꯇꯦ꯫ ꯁꯨꯝꯅꯇꯪꯒꯤ ꯑꯩꯈꯣꯏꯒꯤ ꯈꯨꯜ ꯑꯁꯤꯒꯤ ꯈꯨꯟꯈꯥ ꯑꯁꯣꯝꯗ ꯂꯩ ꯍꯥꯏꯗꯅ ꯈꯨꯟꯈꯥ ꯄꯥꯠ ꯀꯧꯕ ꯈꯛꯇꯅꯤ꯫ ꯑꯣ, ꯆꯨꯝꯕ ꯇꯥꯏ꯫ ꯃꯐꯝ ꯑꯁꯤꯗ ꯂꯩꯔꯤꯕꯁꯤꯡ ꯑꯁꯤ ꯇꯥꯏꯕꯪ ꯃꯤꯔꯝꯂꯦꯟꯗ ꯂꯩꯕ ꯄꯣꯠꯁꯛ ꯑꯃꯠꯇ ꯅꯠꯇꯦ꯫ ꯃꯃꯥꯡꯒꯤ ꯃꯇꯝꯗꯒꯤ ꯈꯣꯌꯨꯝ ꯂꯥꯏꯔꯝꯂꯦꯟꯗꯒꯤ ꯇꯥꯏꯕꯪ ꯑꯁꯤꯕꯨ ꯃꯊꯛ ꯃꯈꯥ ꯑꯣꯟꯕ ꯃꯇꯝꯗ ꯃꯐꯝ ꯑꯁꯤꯗ ꯂꯩꯈꯤꯕ ꯑꯣꯏꯕ ꯇꯥꯏ꯫ ꯑꯗꯨꯗꯤ ꯄꯥꯠ ꯑꯁꯤꯒꯤ ꯃꯔꯝꯗ ꯑꯩꯅ ꯀꯔꯝꯅ ꯈꯪꯁꯤꯒꯦ? ꯃꯁꯤ ꯍꯥꯟꯅ ꯈꯪꯗꯕ ꯁꯨꯡꯌꯥꯃꯛ ꯌꯥꯔꯔꯣꯏ꯫ ꯇꯣꯂꯦꯟ ꯑꯗꯨ ꯋꯥꯈꯜ ꯃꯨꯟꯅ ꯈꯜꯂꯤ꯫ ꯈꯟꯕ ꯌꯥꯕ ꯈꯜꯂꯕ ꯃꯇꯨꯡ, ꯑꯗꯨ ꯑꯣꯏꯕ ꯇꯥꯔꯕꯗꯤ ꯑꯃꯥꯏꯕꯤ ꯑꯃꯨꯔꯦꯡꯒ ꯑꯩꯒ ꯀꯨꯞꯅ ꯇꯥꯟꯅꯔꯒꯦ꯫ ꯑꯗꯨꯒ ꯀꯔꯝꯅ ꯄꯥꯠ ꯑꯁꯤꯒꯤ ꯃꯔꯝꯗ ꯈꯪꯒꯗꯕꯅꯣ ꯍꯥꯏꯕꯗꯨ ꯇꯥꯟꯅꯔꯒ ꯊꯣꯛꯂꯒꯅꯤ꯫" ꯇꯣꯂꯦꯟ ꯑꯗꯨ ꯍꯥꯊꯨ ꯍꯥꯊꯨꯅ ꯑꯃꯨꯛ ꯃꯈꯣꯜ ꯇꯝꯅ ꯆꯪꯈ꯭ꯔꯤ꯫ ꯃꯌꯨꯝꯗꯒ ꯆꯪꯂꯨꯕ ꯇꯧꯗꯦ꯫ ꯑꯃꯣꯔꯦꯡꯒꯤ ꯃꯅꯥꯛ ꯇꯝꯅ ꯂꯥꯛꯑꯝꯃꯤ꯫ ꯑꯃꯣꯔꯦꯡ ꯑꯗꯨꯁꯨ ꯃꯥꯡꯒꯣꯜ ꯑꯗꯨꯗ ꯂꯪꯆꯥꯛ ꯉꯥꯏꯔꯒ ꯂꯩꯔꯝꯃꯤ꯫ ꯇꯣꯂꯦꯟꯅ, "ꯏꯇꯩꯃ ꯑꯃꯣꯔꯦꯡ, ꯅꯅꯥꯎ ꯂꯥꯛꯆꯔꯤ꯫" "ꯏꯕꯨꯡꯉꯣ, ꯀꯥꯈꯠꯂꯛꯎ, ꯀꯥꯈꯠꯂꯛꯎ꯫ ꯅꯪꯒꯤ ꯀꯔꯤ ꯃꯣꯠ ꯂꯩꯔꯦ? ꯑꯩꯅ ꯍꯥꯏꯔꯝꯕ ꯋꯥꯗꯨ ꯅꯍꯥꯛ ꯌꯥꯅꯤꯡꯂꯕ꯭ꯔꯣ? ꯊꯥꯡꯖ ꯇꯔꯦꯠ ꯈꯛꯇꯅꯤ꯫ ꯑꯗꯨ ꯑꯣꯏꯔꯕꯗꯤ ꯅꯍꯥꯛꯀꯤ ꯅꯁꯥꯁꯨ ꯋꯥꯔꯔꯣꯏ꯫ ꯅꯨꯃꯤꯠ ꯁꯤꯡꯒꯨꯝ 7ꯅꯤ ꯊꯪꯅ ꯊꯪꯅꯅ ꯆꯔꯥ ꯍꯦꯜꯂꯒ ꯂꯥꯏ ꯅꯤꯡꯕ ꯍꯥꯏꯕꯗꯨꯗꯤ ꯋꯥꯈ꯭ꯔꯕ ꯄꯣꯠꯅꯤꯗ꯫" ꯇꯣꯂꯦꯟꯅ, "ꯏꯇꯩꯃ, ꯑꯩꯅ ꯂꯥꯛꯆꯔꯤꯕꯁꯤ ꯑꯗꯨꯒꯤ ꯅꯠꯇꯦ꯫ ꯃꯗꯨꯅ ꯇꯣꯉꯥꯟꯅ ꯊꯝꯈ꯭ꯔꯁꯤ꯫ ꯑꯩꯒꯤ ꯏꯁꯥꯁꯤ ꯂꯥꯡꯇꯛꯅꯕꯅ ꯂꯣꯏꯔꯦ ꯏꯇꯩꯃ꯫ ꯑꯗꯨꯕꯨ ꯏꯇꯩꯃ, ꯑꯩꯈꯣꯏꯒꯤ ꯈꯨꯜ ꯑꯁꯤꯒꯤ ꯃꯈꯥ ꯊꯪꯕꯗ ꯂꯩꯕ ꯈꯨꯟꯈꯥ ꯄꯥꯠ ꯑꯁꯤ, ꯃꯁꯤꯒꯤ ꯃꯔꯝꯗ ꯏꯇꯩꯃꯅ ꯃꯃꯥꯡꯒꯤ ꯃꯇꯝꯗꯒꯤ ꯈꯪꯂꯛꯄꯒ ꯂꯩꯕ꯭ꯔꯥ? ꯂꯩꯔꯕꯗꯤ ꯑꯩꯉꯣꯟꯗ ꯋꯥꯔꯤ ꯂꯤꯕꯤꯌꯨꯗꯣ꯫" ꯑꯃꯣꯔꯦꯡꯅ, "ꯏꯁ, ꯑꯩꯗꯤ ꯀꯥꯏꯗꯒꯤ ꯈꯪꯒꯗꯕꯅꯣ? ꯑꯩꯅ ꯂꯥꯏꯔꯝ ꯇꯤꯜꯂꯝ ꯈꯔ ꯍꯩꯔꯤꯕꯁꯤꯗꯤ ꯑꯅꯝꯕꯅ ꯐꯠꯇ ꯂꯧꯁꯤꯡ ꯉꯥꯛꯇꯅꯤ꯫ ꯅꯪꯁꯨ ꯈꯪꯂꯤꯕ ꯅꯠꯇ꯭ꯔꯥ? ꯃꯃꯥꯡꯒꯤ ꯃꯇꯝꯗ ꯑꯩꯅ ꯇꯧꯔꯝꯕ ꯃꯌꯥꯝ ꯑꯗꯣ, ꯃꯗꯨ ꯅꯠꯇꯕ ꯑꯐꯕ ꯂꯝꯕꯤꯗꯗꯤ ꯑꯩ ꯀꯔꯤꯃꯠꯇ ꯈꯪꯗꯦꯗ꯫" "ꯆꯨꯝꯃꯤ꯫ ꯅꯍꯥꯛꯅ ꯆꯤꯡꯂꯥꯏ ꯑꯗꯨꯕꯨ ꯃꯥꯂꯦꯝ ꯇꯥꯏꯕꯪꯄꯥꯜ ꯑꯁꯤꯗ ꯑꯃꯨꯛ ꯍꯟꯅ ꯄꯨꯔꯛꯄ ꯄꯥꯝꯂꯒꯗꯤ ꯍꯤꯔꯝ ꯑꯗꯨ ꯈꯪꯕ ꯑꯃꯗꯤ ꯃꯊꯧ ꯇꯥꯏ꯫ ꯑꯗꯨ ꯑꯣꯏꯔꯕꯗꯤ ꯀꯅꯥꯗ ꯇꯥꯟꯅꯁꯤꯒꯦ?" ꯇꯣꯂꯦꯟꯁꯨ ꯑꯃꯣꯔꯦꯡꯅ ꯈꯪꯗ꯭ꯔꯦ ꯍꯥꯏꯔꯛꯄꯁꯤꯗ ꯃꯍꯥꯛ ꯋꯥꯈꯜ ꯑꯗꯨ ꯅꯨꯡꯁꯨꯛ ꯅꯨꯡꯖꯥꯅꯔꯒ ꯇꯨꯃꯤꯟꯅ ꯂꯩ꯫ "ꯐꯔꯦ ꯏꯇꯩꯃ, ꯏꯇꯩꯃꯅ ꯈꯪꯗ꯭ꯔꯕꯗꯤ ꯌꯥꯔꯦ꯫ ꯑꯩ ꯆꯠꯆꯔꯒꯦ꯫" ꯂꯥꯏꯔꯝ ꯇꯤꯂꯝꯒꯤ ꯃꯔꯝꯗꯗꯤ ꯇꯣꯂꯦꯟ ꯑꯁꯤ ꯃꯃꯥꯡꯒꯤ ꯃꯇꯝꯗ ꯋꯥꯔꯤ ꯀꯌꯥ ꯑꯃꯁꯨ ꯇꯥꯔꯛꯂꯤ꯫ ꯃꯍꯥꯛꯅ ꯈꯪꯕꯅ ꯑꯅꯝꯕꯅꯤ꯫ ꯑꯗꯨꯕꯨ ꯃꯈꯣꯏꯒꯤ ꯈꯨꯟꯈꯥ ꯄꯥꯠ ꯑꯁꯤꯒꯤ ꯃꯔꯝꯗꯗꯤ ꯈꯪꯗꯦ꯫ ꯃꯍꯥꯛꯀꯤ ꯑꯣꯖꯥ ꯁꯅꯥꯖꯥꯎꯕꯅꯁꯨ ꯃꯉꯣꯟꯗ ꯍꯥꯏꯔꯝꯕ ꯇꯧꯗꯦ꯫ ꯑꯁꯨꯝ ꯑꯁꯨꯝ ꯋꯥꯈꯜ ꯇꯧꯔꯒ ꯂꯥꯛꯄꯗ ꯀꯔꯤꯒꯨꯝꯕ ꯄꯥꯝꯕꯩ ꯑꯃꯈꯛ ꯂꯩꯔꯤ꯫ ꯃꯍꯥꯛꯀꯤ ꯃꯇꯥꯎ ꯀꯥꯔꯣꯡꯒꯤ ꯃꯅꯥꯛꯇ ꯆꯠꯂꯕꯗꯤ ꯀꯥꯔꯣꯡꯗꯤ ꯁꯣꯏꯗꯅꯃꯛꯀꯤ ꯈꯪꯂꯝꯕ ꯌꯥꯏ ꯍꯥꯏꯕꯁꯤ ꯈꯜꯂꯛꯂꯝꯃꯤ꯫ ꯑꯗꯨꯕꯨ ꯃꯇꯥꯎ ꯀꯥꯔꯣꯡꯅ ꯂꯩꯕ ꯃꯐꯝ ꯑꯗꯨ ꯇꯝꯅ ꯀꯔꯝꯅꯗꯤ ꯆꯠꯂꯨꯒꯅꯤ? ꯇꯣꯂꯦꯟ ꯑꯁꯨꯝ ꯈꯟꯖꯥꯟꯅꯔꯒ ꯂꯥꯛꯄꯅ ꯃꯈꯣꯏꯒꯤ ꯃꯈꯥ ꯊꯪꯕ ꯁꯣꯝꯗ ꯂꯩꯕ ꯁꯨꯛꯇꯛ ꯇꯧꯔꯕ ꯈꯣꯡꯕꯥꯟꯒꯤ ꯏꯔꯝꯒꯤ ꯃꯄꯥ ꯑꯗꯨ ꯌꯧꯁꯤꯜꯂꯛꯂꯝꯃꯤ꯫ ꯏꯔꯝ ꯑꯗꯨꯗ ꯆꯞ ꯂꯦꯞꯄꯒ ꯃꯃꯥꯏ ꯑꯗꯨ ꯈꯪꯂꯩ ꯂꯩꯔꯒ ꯌꯦꯡꯊꯣꯛꯏ꯫ ꯃꯁꯥ ꯑꯁꯤꯗ ꯃꯐꯝ ꯑꯁꯤ ꯌꯧꯔꯛꯄ ꯃꯇꯝꯗ ꯁꯃꯤꯜ ꯑꯃꯗꯤ ꯑꯗꯨꯃꯛ ꯐꯪꯏ꯫ "ꯂꯩꯔꯤꯅꯤ ꯍꯧꯖꯤꯛ ꯐꯥꯎꯕ ꯑꯩꯒꯤ ꯑꯣꯖꯥ ꯁꯅꯥꯖꯥꯎꯕꯗꯨꯅ ꯑꯩꯈꯣꯏꯒꯤ ꯋꯥꯈꯣꯡ ꯑꯗꯣꯝꯗ ꯃꯤꯑꯣꯏꯕꯒꯤ ꯊꯋꯥꯏ ꯃꯤꯔꯦꯜ ꯁꯥꯟꯅꯅꯕꯒꯤꯗꯃꯛꯇ, ꯊꯃꯥꯏꯅꯕꯒꯤꯗꯃꯛꯇ ꯐꯠꯇꯕ ꯂꯥꯏ ꯑꯃꯈꯛꯇꯤ ꯊꯧꯁꯤꯜꯂꯒ ꯊꯝꯂꯝꯕꯅꯅꯤ꯫ ꯃꯐꯝ ꯑꯁꯤꯗ ꯍꯧꯖꯤꯛ ꯃꯍꯥꯛꯁꯨ ꯂꯩꯔꯔꯤ꯫ ꯑꯁ, ꯀꯥꯟꯅꯗꯦꯗ꯫ ꯑꯩ ꯌꯨꯝꯗ ꯀꯔꯤ ꯄꯥꯝꯕꯩ ꯇꯧꯁꯤꯒꯦ ꯍꯥꯏꯕꯗꯨ ꯃꯨꯟꯅ ꯈꯜꯂꯨꯈꯤꯒꯦ꯫" ꯇꯣꯂꯦꯟ ꯋꯥꯈꯜꯅ ꯈꯟꯖꯥꯟꯅꯔꯒ ꯁꯨꯃꯛ ꯂꯥꯛꯏ꯫ ꯃꯌꯨꯝ ꯍꯦꯛ ꯌꯧꯔꯛꯄꯒ ꯋꯥꯈꯜꯅ ꯄꯣꯞ ꯂꯥꯎꯅ ꯇꯥꯔꯔꯤ꯫ ꯂꯨꯁꯤꯒꯤ ꯃꯅꯥꯛ ꯇꯝꯅ ꯆꯪꯁꯤꯜꯂꯛꯂꯝꯃꯤ꯫ ꯑꯗꯨꯒ, "ꯂꯨꯁꯤ, ꯑꯩ ꯀꯔꯤꯒꯨꯝꯕ ꯑꯃ ꯅꯉꯣꯟꯗ ꯍꯪꯒꯦ꯫ ꯅꯪ ꯁꯦꯡꯅꯗꯤ ꯈꯨꯝꯃꯨꯀꯣ꯫" ꯂꯨꯁꯤꯅ, "ꯍꯪꯉꯣ, ꯀꯔꯤ ꯋꯥꯅꯣ ꯍꯥꯏꯌꯣ꯫" ꯂꯨꯁꯤꯁꯨ ꯉꯔꯥꯡꯗꯒꯤ ꯀꯞꯅꯤꯡ ꯀꯃꯥꯡ ꯇꯧꯔꯒ ꯂꯩꯔꯕꯅꯤ꯫ ꯅꯣꯡꯁꯥꯕ ꯁꯤꯡꯂꯥꯏ ꯑꯗꯨ ꯇꯔꯥꯏ ꯇꯔꯥꯏꯅ ꯍꯪꯉꯣꯏ ꯑꯗꯨꯒꯤ ꯌꯥꯅꯨꯡ ꯑꯗꯨꯗ ꯆꯤꯡꯁꯤꯟꯈ꯭ꯔꯤꯕ, ꯎꯝꯁꯤꯟꯈ꯭ꯔꯤꯕꯗꯨꯒꯤ ꯃꯔꯝꯗ꯫ "ꯑꯇꯩ ꯅꯠꯇꯦ ꯂꯨꯁꯤ, ꯑꯩꯅ ꯍꯥꯏꯒꯗꯧꯔꯤꯕ ꯋꯥꯁꯤ ꯅꯍꯥꯛ ꯅꯨꯡꯉꯥꯏꯇꯕ ꯁꯥꯎꯕꯗꯤ ꯑꯃꯠꯇ ꯇꯧꯒꯅꯨꯀꯣ꯫ ꯍꯧꯖꯤꯛ ꯑꯩꯒꯤ ꯎꯄꯥꯏ ꯑꯃꯠꯇ ꯂꯩꯇ꯭ꯔꯤ꯫ ꯊꯕꯛ ꯑꯃ ꯄꯥꯏꯈꯠꯇꯕꯁꯨ ꯄꯥꯏꯈꯠꯇ, ꯑꯃ ꯄꯥꯏꯈꯠꯀꯗꯕꯁꯨ ꯄꯥꯏꯈꯠꯇ, ꯀꯔꯤ ꯇꯧꯒꯗꯕꯅꯣ ꯑꯩ ꯈꯪꯗ꯭ꯔꯤ꯫" ꯂꯨꯁꯤꯅ, "ꯑꯗꯨ ꯀꯣꯛ ꯍꯦꯛ ꯍꯥꯏꯔꯣ, ꯅꯍꯥꯛꯅ ꯃꯪꯗꯨꯅ ꯂꯩꯕꯗꯣ ꯃꯗꯨꯅ ꯍꯦꯟꯅ ꯑꯩꯅ ꯍꯦꯟꯅ ꯅꯨꯡꯉꯥꯏꯈꯤꯗ꯭ꯔꯦ꯫" ꯇꯣꯂꯦꯟꯅ, "ꯂꯨꯁꯤ, ꯑꯩꯈꯣꯏꯒꯤ ꯃꯈꯥ ꯊꯪꯕ ꯌꯦꯅꯈꯥꯗ ꯂꯩꯔꯤꯕ ꯁꯦꯟꯖꯤꯡꯒꯤ ꯀꯣꯟꯌꯥꯏ ꯑꯁꯤ, ꯃꯁꯤꯕꯨ ꯑꯃꯨꯛꯇꯪ ꯅꯍꯥꯛꯅ ꯃꯐꯝ ꯑꯁꯤ ꯂꯦꯡꯕꯤꯌꯨ꯫ ꯑꯗꯨꯒ ꯃꯈꯥ ꯇꯥꯕꯗꯤ ꯑꯩꯅ ꯊꯕꯛ ꯑꯗꯨꯃꯛ ꯇꯧꯖꯔꯒꯦ꯫ ꯁꯦꯟꯖꯤꯡꯒꯤ ꯀꯣꯟꯌꯥꯏ ꯑꯁꯤ ꯄꯩꯊꯔꯒ ꯂꯩꯕꯅꯤꯅ ꯃꯥꯒꯤ ꯃꯇꯤꯛ ꯃꯌꯥꯏꯁꯤ ꯑꯩꯅ ꯂꯥꯛꯁꯤꯟꯕ ꯉꯝꯗ꯭ꯔꯦ꯫" ꯂꯨꯁꯤ ꯑꯗꯨ ꯇꯣꯂꯦꯟꯅ ꯉꯥꯡꯂꯛꯂꯤꯕ ꯋꯥꯗꯨ ꯇꯥꯕꯗ ꯄꯤꯡ ꯂꯥꯎꯅ ꯁꯥꯎꯏ꯫ "ꯀꯔꯤꯅꯣ ꯅꯍꯥꯛꯅ ꯍꯥꯏꯔꯤꯕꯗꯣ? ꯁꯦꯟꯖꯤꯡꯒꯤ ꯀꯣꯟꯌꯥꯏ ꯑꯁꯤꯒꯤ ꯍꯥꯛꯇꯛꯇ ꯅꯠꯇꯕ꯭ꯔꯥ? ꯊꯋꯥꯏ ꯊꯥꯒꯗꯕꯒꯤ ꯈꯖꯤꯛꯇ ꯉꯥꯏꯍꯧꯕꯗꯣ꯫ ꯑꯩ ꯃꯍꯥꯛꯀꯤ ꯃꯅꯥꯛꯇ ꯆꯪꯕ ꯉꯝꯂꯣꯏ꯫ ꯅꯪꯅ ꯐꯅ ꯂꯨꯕ ꯊꯕꯛ ꯑꯃ ꯑꯣꯏꯔꯕꯁꯨ ꯃꯁꯤꯒꯤ ꯃꯔꯝꯗ ꯍꯥꯏꯔꯛꯀꯅꯨ꯫ ꯅꯪꯅ ꯀꯔꯤꯒꯤꯅꯣ ꯌꯥꯏ ꯇꯔꯦꯠ ꯄꯨꯝꯅꯃꯛ ꯃꯥꯡꯍꯟꯒꯅꯤ ꯍꯥꯏꯗꯨꯅ ꯁꯥꯔꯤ ꯋꯥꯁꯛꯂꯨꯔꯒ ꯁꯦꯟꯖꯤꯡꯒꯤ ꯀꯣꯟꯌꯥꯏ ꯑꯁꯤꯕꯨ ꯑꯃꯨꯛ ꯅꯍꯥꯛꯅ ꯈꯨꯠꯁꯝꯅꯔꯒ ꯁꯤꯖꯤꯟꯅꯒꯦ ꯈꯜꯂꯕ꯭ꯔꯥ?" ꯇꯣꯂꯦꯟꯅ, "ꯂꯨꯁꯤ, ꯅꯪꯕꯨ ꯑꯃꯨꯛꯇ ꯇꯞꯊꯈꯣ꯫ ꯑꯩ ꯏꯁꯥꯃꯛꯅꯗꯤ ꯁꯦꯟꯖꯤꯡꯒꯤ ꯀꯣꯟꯌꯥꯏ ꯑꯁꯤ ꯄꯥꯏꯔꯨꯕ ꯌꯥꯗꯦ꯫ ꯃꯩꯅ ꯄꯣꯛꯄꯒꯨꯝꯅ ꯑꯗꯨꯃꯛ ꯄꯣꯛꯂꯤ, ꯁꯥꯔꯤ꯫ ꯑꯗꯨꯅ ꯅꯍꯥꯛꯅ ꯃꯐꯝ ꯑꯗꯨ ꯈꯖꯤꯛꯇꯪ ꯂꯦꯡꯕꯤꯌꯨ ꯍꯥꯏꯕꯇꯅꯤ꯫ ꯆꯦꯞꯊꯔꯒ ꯂꯩꯔꯤꯕꯗꯣ ꯃꯄꯥꯗꯨ ꯁꯦꯝꯂꯒ ꯅꯍꯥꯛꯅ ꯌꯨꯡꯈꯠꯂꯒ ꯐꯖꯅ ꯊꯝꯕꯤꯌꯨ꯫ ꯃꯗꯨꯗꯒꯤꯗꯤ ꯑꯩꯅ ꯃꯈꯥ ꯇꯥꯕ ꯁꯔꯨꯛ ꯑꯗꯨꯗꯤ ꯑꯗꯨꯃꯛ ꯇꯧꯔꯒꯦ, ꯂꯥꯏꯊꯧ ꯇꯤꯟꯊꯧ ꯑꯗꯣ꯫" ꯂꯨꯁꯤꯅ, "ꯀꯔꯤꯅꯣ ꯅꯍꯥꯛꯅ ꯄꯥꯝꯂꯤꯕꯁꯤ? ꯊꯋꯥꯏ ꯊꯥꯔꯕꯁꯨ ꯅꯍꯥꯛꯅ ꯑꯄꯥꯝꯕꯗꯨꯃꯛꯇꯗꯤ ꯇꯧꯔꯝꯂꯒꯦ, ꯑꯗꯨꯒ ꯑꯩ ꯑꯩꯒꯤ ꯑꯔꯣꯏꯕ ꯑꯣꯏꯈ꯭ꯔꯕꯁꯨ ꯑꯣꯏꯒꯦ꯫" ꯇꯣꯂꯦꯟꯅ, "ꯂꯨꯁꯤ, ꯅꯪ ꯑꯃꯨꯛꯇ ꯇꯞꯊꯈꯣ ꯍꯥꯏꯕꯅꯤ꯫ ꯍꯧꯖꯤꯛ ꯍꯧꯖꯤꯛ ꯂꯩꯔꯤꯕ ꯐꯤꯕꯝ ꯑꯁꯤ ꯅꯍꯥꯛ ꯈꯪꯂꯤꯕ ꯅꯠꯇ꯭ꯔꯥ? ꯃꯍꯧꯁꯥꯒꯨꯝꯂꯗ꯭ꯔꯦ ꯑꯩꯈꯣꯏꯒꯤ ꯁꯅꯥ ꯈꯨꯜ ꯑꯁꯤ꯫ ꯈꯨꯜ ꯑꯁꯤꯒꯤ ꯑꯀꯣꯏꯕꯗ ꯂꯩꯔꯤꯕ ꯇꯝꯊꯤꯅꯤꯡꯉꯥꯏ ꯑꯣꯏꯔꯕ ꯃꯐꯝꯁꯤꯡ ꯑꯁꯤ, ꯃꯁꯤ ꯇꯥꯏꯕꯪ ꯃꯤꯔꯝꯂꯦꯟꯒꯤ ꯃꯐꯝ ꯅꯠꯇꯦ꯫ ꯈꯣꯌꯨꯝ ꯂꯥꯏꯔꯝꯂꯦꯟꯗꯒꯤ ꯊꯪꯊꯔꯛꯂꯒ ꯃꯐꯝ ꯑꯁꯤꯗ ꯂꯩꯔꯕꯅꯤ꯫ ꯑꯩꯒ ꯂꯣꯏꯅꯔꯝꯕ ꯑꯩꯒꯤ ꯏꯇꯤꯡ ꯀꯌꯥ ꯄꯥꯡꯂꯝꯕ, ꯅꯣꯡꯁꯥꯕ ꯁꯤꯡꯂꯥꯏ ꯑꯗꯨꯕꯨ ꯃꯍꯥꯛꯄꯨ ꯇꯥꯏꯕꯪꯄꯥꯜ ꯑꯁꯤꯗ ꯑꯃꯨꯛ ꯍꯟꯅ ꯄꯨꯔꯛꯀꯗꯕꯒꯤ ꯂꯝꯕꯤ ꯑꯃꯈꯛꯇꯤ ꯂꯩ꯫ ꯂꯝꯕꯤ ꯑꯗꯨ ꯁꯟꯖꯤꯡꯒꯤ ꯀꯣꯟꯌꯥ ꯑꯁꯤꯒꯤ ꯃꯇꯦꯡ ꯌꯥꯎꯗ꯭ꯔꯕꯗꯤ ꯌꯥꯔꯔꯣꯏ꯫ ꯃꯗꯨꯃꯛꯅꯅꯤ ꯑꯩꯅ ꯅꯉꯣꯟꯗ ꯍꯥꯏꯔꯤꯕꯁꯤ꯫ ꯑꯩꯅ ꯋꯥꯁꯛꯈ꯭ꯔꯤꯕꯗꯨꯅꯤ꯫ ꯂꯥꯏ ꯇꯔꯦꯠꯃꯛ ꯑꯩꯅ ꯇꯨꯝꯅ ꯃꯥꯡꯍꯟꯒꯅꯤ꯫ ꯃꯗꯨꯃꯛꯇꯗꯤ ꯑꯩ ꯁꯤꯔꯕꯁꯨ ꯋꯥꯁꯛ ꯑꯗꯨꯗꯤ ꯉꯥꯛꯅ ꯁꯤꯈꯤꯒꯅꯤ꯫ ꯅꯪ ꯃꯁꯤ ꯃꯇꯥꯡꯗꯤ ꯈꯪꯉꯨꯀꯣ꯫" ꯂꯨꯁꯤꯁꯨ ꯋꯥꯈꯜ ꯑꯗꯨ ꯇꯞꯅ ꯐꯥꯊꯖꯔꯛꯂꯝꯃꯤ꯫ "ꯐꯔꯦ, ꯑꯩ ꯁꯟꯖꯤꯡꯒꯤ ꯀꯣꯟꯌꯥꯒꯤ ꯃꯐꯝ ꯑꯗꯨ ꯁꯦꯝꯂꯒꯦ꯫ ꯑꯗꯨꯕꯨ ꯄꯥꯕ ꯏꯃꯥꯒꯤ ꯃꯐꯝꯗꯗꯤ ꯍꯥꯏꯗꯣꯛꯄꯤꯒꯅꯨꯀꯣ꯫ ꯀꯔꯤꯒꯨꯝꯕ ꯐꯠꯇ ꯅꯨꯡꯗ ꯊꯣꯛꯂꯕꯁꯨ ꯑꯩ ꯏꯁꯥꯒꯤ ꯑꯗꯨꯃꯛ ꯑꯣꯏꯖꯔꯒꯦ꯫" ꯑꯁꯤ ꯍꯥꯏꯔꯒ ꯂꯨꯁꯤ ꯃꯄꯤ ꯏꯔꯥ ꯆꯦꯜꯂꯦ꯫ ꯉꯥꯏꯍꯥꯛꯀꯤ ꯃꯇꯨꯡꯗ ꯂꯨꯁꯤ ꯑꯗꯨ ꯑꯁꯦꯡꯕ ꯐꯤꯖꯣꯜ ꯁꯦꯠꯂꯒ ꯃꯈꯥ ꯊꯪꯕ ꯌꯦꯅꯈꯥ ꯑꯗꯣꯝꯗ ꯆꯪꯉꯛꯏ꯫ ꯇꯣꯂꯦꯟꯗꯤ ꯂꯥꯞꯇꯛꯅ ꯌꯦꯡꯂꯒ ꯂꯩ꯫ ꯃꯍꯥꯛ ꯅꯛꯁꯤꯜꯂꯨꯕ ꯌꯥꯕ ꯅꯠꯇꯦ꯫ ꯂꯨꯁꯤꯅ ꯇꯔꯥꯏ ꯇꯔꯥꯏ ꯆꯦꯞꯄꯒ ꯂꯩꯔꯤꯕ ꯁꯟꯖꯤꯡꯒꯤ ꯀꯣꯟꯌꯥ ꯑꯗꯨ ꯃꯐꯝ ꯆꯥꯅ ꯐꯖꯅ ꯁꯦꯝꯃꯒ ꯈꯤꯜꯂꯒ ꯊꯝꯈ꯭ꯔꯦ꯫ ꯍꯦꯛ ꯂꯣꯏꯕꯒ ꯂꯨꯁꯤ ꯃꯃꯥꯏ ꯂꯩꯊꯣꯔꯛꯏ꯫ ꯇꯣꯂꯦꯟꯗ ꯆꯤꯡꯅ ꯃꯄꯤ ꯏꯔꯥ ꯆꯦꯜꯂꯒ ꯌꯦꯡꯂꯝꯂꯒ ꯃꯐꯝ ꯑꯗꯨꯃꯛꯇꯗ ꯋꯥꯈꯜ ꯇꯥꯗꯅ ꯂꯩꯃꯥꯏꯊꯛꯇ ꯕꯣꯝ ꯂꯥꯎꯅ ꯇꯨꯈ꯭ꯔꯦ꯫ ꯇꯣꯂꯦꯟ ꯌꯥꯝꯅ ꯄꯥꯈꯠꯅ ꯆꯦꯟꯁꯤꯜꯂꯛꯂꯝꯃꯤ꯫ ꯑꯗꯨꯕꯨ ꯂꯨꯁꯤ ꯑꯗꯨꯗꯤ ꯁꯣꯔ ꯊꯤꯡꯈ꯭ꯔꯦ꯫ ꯃꯤꯍꯨꯜ ꯑꯗꯨ ꯈꯛꯇ ꯉꯥꯏꯔꯤ ꯍꯣꯜꯂꯤꯕ꯫ ꯇꯣꯂꯦꯟꯅ ꯂꯨꯁꯤ ꯑꯗꯨ ꯊꯥꯡꯖꯤꯜꯂꯛꯂꯝꯃꯤ꯫ ꯃꯪꯒꯣꯜ ꯑꯗꯨꯗ ꯍꯤꯞꯍꯜꯂꯤ꯫ ꯑꯗꯨꯒ ꯃꯍꯥꯛꯀꯤ ꯑꯣꯏꯕ ꯏꯁꯤꯡ ꯑꯁꯦꯡꯕꯗ ꯂꯥꯏꯁꯣꯟ ꯁꯣꯟꯗꯨꯅ ꯂꯨꯁꯤꯒꯤ ꯂꯋꯥꯏ ꯀꯣꯏꯔꯦꯜ ꯊꯛꯇ ꯏꯁꯤꯡ ꯑꯗꯨ ꯄꯣꯞ ꯄꯣꯞ ꯂꯥꯎꯅ ꯊꯥꯕꯤꯔꯤ꯫ ꯃꯤꯀꯨꯞ ꯈꯔꯒꯤ ꯃꯇꯨꯡ ꯂꯨꯁꯤ ꯑꯗꯣ ꯃꯁꯥꯗꯨ ꯌꯥꯝꯅ ꯆꯣꯛꯊꯕꯒꯤ ꯃꯑꯣꯡꯗ ꯋꯥꯈꯜ ꯇꯞꯅ ꯇꯥꯔꯛꯏ꯫ ꯃꯃꯤꯠ ꯑꯗꯨꯗꯤ ꯄꯥꯡꯗꯦ꯫ ꯃꯆꯦꯜꯗꯗꯤ ꯃꯍꯥꯛꯀꯤ ꯃꯆꯥꯅꯨꯄꯥ ꯂꯥꯏꯉꯝ ꯑꯗꯨ ꯇꯠꯇꯅ ꯁꯣꯜꯂꯤ꯫ "ꯑꯩꯒꯤ ꯏꯆꯥ ꯄꯤꯌꯣ, ꯑꯩ ꯏꯆꯥ ꯌꯥꯝꯅ ꯎꯅꯤꯡꯏ꯫ ꯏꯃꯥꯒꯤ ꯏꯕꯨꯡꯉꯣ ꯂꯥꯏꯉꯝ, ꯏꯃꯥꯒꯤ ꯅꯥꯛꯇ ꯂꯥꯛꯂꯣ꯫" ꯑꯁꯨꯝꯅ ꯆꯣꯔꯣꯜ ꯂꯣꯟꯕꯒꯨꯝꯅ ꯇꯧꯔꯒ ꯂꯩꯔꯔꯤ꯫ ꯇꯣꯂꯦꯟꯗꯤ ꯑꯃꯔꯣꯝꯗ ꯃꯃꯥ ꯃꯄꯥꯗꯨ ꯈꯪꯂꯛꯂꯕꯗꯤ ꯀꯔꯤ ꯑꯣꯏꯒꯅꯤ ꯈꯟꯕꯗ ꯃꯊꯥ ꯁꯥꯔꯤ꯫ ꯍꯥꯏꯅꯔꯤꯉꯩ ꯆꯩꯔꯛꯁꯤꯗ ꯃꯄꯥ ꯇꯨꯃꯨꯡ ꯑꯃꯗꯤ ꯃꯃꯥ ꯊꯔꯤꯛꯊꯥꯗꯨ ꯀꯔꯤꯒꯨꯝꯕ ꯈꯣꯟꯖꯦꯜ ꯑꯃ ꯇꯥꯈꯤ ꯍꯥꯏꯗꯨꯅ ꯊꯣꯛꯂꯛꯏ꯫ ꯃꯃꯧ ꯅꯨꯄꯤꯒꯤ ꯃꯑꯣꯡ ꯑꯗꯨꯗ ꯃꯈꯣꯏꯅꯕꯨ ꯍꯪꯖꯔꯛꯂꯝꯃꯤ ꯇꯣꯂꯦꯟꯗ, "ꯏꯕꯨꯡꯉꯣ, ꯏꯃꯧ ꯑꯁꯤꯗꯤ ꯀꯩꯗꯧꯔꯦ? ꯅꯪꯅꯒ ꯐꯨꯔꯨꯕ꯭ꯔꯥ ꯍꯥꯏꯕꯅꯤꯗ, ꯃꯁꯥ ꯑꯁꯤ ꯋꯥꯟꯊꯕꯒꯨꯝ ꯇꯧꯔꯤꯕꯁꯤ?" ꯊꯔꯤꯛꯊꯥꯅꯁꯨ, "ꯑꯦ, ꯏꯕꯦꯝꯃ, ꯑꯉꯥꯡꯁꯤꯗꯤ ꯀꯩꯗꯧꯔꯦ? ꯅꯈꯣꯏ ꯑꯅꯤ ꯈꯠꯅ ꯆꯩꯅꯕꯒ ꯊꯣꯛꯄ꯭ꯔꯣ?" ꯇꯣꯂꯦꯟ ꯏꯌꯥ ꯏꯌꯥ ꯇꯧꯔꯒ ꯂꯩꯔꯤ꯫ ꯈꯨꯝꯗꯕꯗꯤ ꯌꯥꯗꯕꯅꯤꯅ, "ꯕꯥꯕꯥ, ꯏꯃꯥ, ꯀꯩꯁꯨ ꯇꯧꯗꯦ꯫ ꯃꯁꯥ ꯑꯁꯤ ꯃꯀꯣꯛ ꯉꯥꯎꯔꯣꯡ ꯉꯥꯎꯔꯣꯡ ꯇꯧꯏ ꯍꯥꯏꯗꯨꯅ ꯇꯧꯕꯅꯤ꯫ ꯅꯨꯡꯁꯥꯅ ꯌꯛ ꯂꯥꯎꯅ ꯁꯥꯒꯠꯂꯛꯄꯁꯤꯗ꯫" ꯋꯥꯍꯩ ꯀꯌꯥꯁꯤ ꯍꯥꯏꯔꯝꯂꯒ ꯇꯣꯂꯦꯟ ꯑꯗꯨ ꯋꯥ ꯃꯈꯥ ꯇꯥꯔꯝꯗꯦ꯫ ꯃꯈꯥ ꯊꯪꯕ ꯌꯦꯅꯈꯥ ꯑꯗꯣꯝꯗ ꯆꯪꯈ꯭ꯔꯦ꯫ ꯇꯨꯝꯕꯨꯡꯅ, "ꯑꯁ, ꯑꯣꯟꯊꯣꯛꯄꯅꯤꯗ꯫ ꯍꯣꯏꯅꯦꯍꯦ, ꯅꯨꯡꯁꯥꯁꯤꯁꯨ ꯑꯣꯟꯊꯣꯛꯅ ꯁꯥꯈ꯭ꯔꯦ꯫ ꯃꯃꯥ, "ꯆꯪꯉꯨ, ꯆꯪꯉꯨ, ꯅꯃꯧ ꯅꯨꯄꯤ ꯑꯗꯨ ꯁꯝꯂꯒ ꯏꯔꯦꯟꯖꯅ ꯏꯃꯨꯡꯗ ꯍꯤꯞꯍꯜꯂꯨꯔꯣ꯫ ꯃꯥꯡꯒꯣꯜ ꯑꯁꯤꯗ ꯅꯨꯡꯉꯥꯏꯇꯦ, ꯃꯤ ꯐꯣꯡ ꯂꯥꯛꯂꯕꯁꯨ꯫" ꯇꯣꯂꯦꯟꯗꯤ ꯃꯈꯥ ꯊꯪꯕ ꯌꯦꯅꯈꯥ ꯑꯗꯨꯗ ꯆꯪꯂꯛꯂꯒ ꯁꯦꯟꯖꯦꯡꯒꯤ ꯀꯣꯟꯌꯥꯏꯗꯨꯒꯤ ꯃꯃꯥꯡ ꯋꯥꯏ ꯈꯔ ꯂꯥꯞꯇꯛꯅ ꯈꯣꯡꯒ꯭ꯔꯥꯏ ꯆꯟꯅ ꯐꯝꯃꯒ ꯂꯩꯈ꯭ꯔꯦ꯫ ꯃꯨꯟꯅ ꯁꯦꯟꯖꯦꯡꯒꯤ ꯀꯣꯟꯌꯥꯏꯗꯨꯗ ꯌꯦꯡꯉꯤ꯫ ꯌꯥꯝꯅ ꯀꯤꯅ ꯀꯤꯅ ꯃꯆꯤꯜꯗ ꯂꯥꯏꯋꯥ ꯑꯃꯈꯛ ꯁꯦꯟꯖꯦꯡꯒꯤ ꯀꯣꯟꯌꯥꯏꯗꯨ ꯇꯝꯅ ꯁꯣꯜꯂꯒ ꯐꯨ ꯂꯥꯎꯅ ꯀꯥꯝꯁꯤꯜꯂꯤ꯫ ꯊꯪꯅꯕ ꯃꯤꯀꯨꯞꯇ ꯁꯦꯟꯖꯦꯡꯒꯤ ꯀꯣꯟꯌꯥꯏꯗꯨꯒꯤ ꯃꯅꯨꯡꯗꯒꯤ ꯃꯩꯈꯨ ꯑꯣꯏ ꯃꯅꯤꯜ ꯑꯣꯏ ꯇꯧꯕ ꯀꯔꯤꯒꯨꯝꯕ ꯑꯃ ꯇꯞꯅ ꯇꯞꯅ ꯊꯣꯔꯛꯂꯝꯃꯤ꯫ ꯇꯣꯂꯦꯟꯅ ꯈꯪꯂꯛꯏ, "ꯑꯣ, ꯃꯁꯤꯅ ꯇꯥꯛꯄꯗꯤ ꯑꯩꯅ ꯈꯪꯅꯤꯡꯂꯤꯕ ꯋꯥꯔꯝ ꯄꯨꯝꯅꯃꯛꯁꯦ ꯈꯪꯕ ꯌꯥꯔꯒꯅꯤ꯫ ꯍꯣꯔꯦꯟ ꯅꯨꯃꯤꯗꯥꯡꯒꯤ ꯃꯇꯝꯗ ꯊꯕꯛ ꯑꯁꯤ ꯇꯧꯗ꯭ꯔꯕꯗꯤ ꯉꯥꯜꯂꯤꯉꯩ ꯃꯇꯝꯗ ꯇꯧꯕꯗꯤ ꯌꯥꯔꯔꯣꯏ꯫ ꯂꯩꯈꯤꯗ꯭ꯔꯕ ꯑꯩꯒꯤ ꯑꯃꯥꯏꯕ ꯁꯅꯥꯖꯥꯎꯕꯒꯤ ꯊꯋꯥꯏ ꯃꯤꯔꯦꯜꯗꯨ ꯀꯧꯔꯒ ꯑꯩꯅ ꯈꯪꯅꯤꯡꯂꯤꯕ ꯋꯥꯐꯝ ꯄꯨꯝꯅꯃꯛꯁꯤ ꯃꯍꯥꯛꯀꯤ ꯊꯋꯥꯏ ꯃꯤꯔꯦꯜꯗꯨꯗ ꯍꯪꯕ ꯇꯥꯏ꯫ ꯃꯍꯥꯛꯅꯕꯨ ꯇꯥꯛꯂꯛꯂꯕꯗꯤ ꯑꯩꯅ ꯇꯔꯥ ꯑꯩꯅ ꯆꯤꯡꯂꯥꯏ ꯑꯗꯨꯕꯨ ꯀꯟꯕ ꯉꯝꯒꯅꯤ꯫ ꯃꯁꯤ ꯈꯛꯇ ꯅꯠꯇꯅ ꯁꯦꯟꯖꯦꯡꯒꯤ ꯀꯣꯟꯌꯥꯏ ꯅꯍꯥꯛ ꯌꯥꯎꯅ ꯌꯥꯏ ꯇꯔꯦꯠ ꯑꯁꯤꯕꯨ ꯑꯩꯅ ꯈꯨꯗꯨꯝ ꯆꯟꯕ ꯉꯝꯂꯒꯅꯤ꯫" ꯋꯥꯍꯩ ꯀꯌꯥꯁꯤ ꯍꯥꯏꯔꯝꯂꯒ ꯇꯣꯂꯦꯟꯁꯨ ꯐꯨꯛ ꯍꯧꯒꯠꯂꯒ ꯃꯍꯥꯛꯀꯤ ꯀꯥ ꯇꯝꯅ ꯆꯪꯈ꯭ꯔꯦ꯫ ꯃꯇꯝꯗꯤ ꯑꯗꯨꯝ ꯍꯧꯖꯤꯟꯈꯤ꯫ ꯅꯨꯃꯤꯠ ꯑꯁꯤꯒꯤ ꯅꯨꯡꯊꯤꯜ ꯅꯨꯃꯤꯗꯥꯡ ꯋꯥꯏꯔꯝꯒꯤ ꯃꯇꯝ ꯑꯗꯨ ꯌꯧꯁꯤꯜꯂꯛꯂꯝꯃꯤ꯫ ꯅꯥꯀꯜ ꯑꯃꯔꯣꯝꯗꯅ ꯀꯝꯗꯧꯔꯤ? ꯇꯣꯂꯦꯟꯒꯤ ꯃꯥ ꯃꯈꯣꯏꯒꯤ ꯃꯈꯣꯜꯗꯅꯤ꯫ ꯆꯤꯡꯈꯩ ꯉꯥꯟꯕ ꯑꯃꯗꯤ ꯁꯝꯖꯥꯏ ꯑꯗꯨ ꯃꯌꯨꯝꯗ ꯏꯔꯦꯟꯖꯅ ꯂꯩꯖꯔꯤ꯫ ꯁꯝꯖꯥꯏ ꯑꯗꯨꯗꯤ ꯃꯁꯛ ꯃꯑꯣꯡ ꯑꯗꯨ ꯅꯣꯡꯃꯒꯤ ꯃꯌꯥꯡ ꯆꯤꯔꯤ ꯀꯪꯁꯤꯜꯂꯛꯏ꯫ ꯃꯍꯥꯛꯀꯤ ꯂꯩꯈꯤꯗ꯭ꯔꯕ ꯃꯄꯥ ꯇꯣꯜꯍꯟ ꯑꯗꯨꯒꯤ ꯁꯛꯐꯝ ꯑꯗꯨ ꯂꯧꯔꯛꯂꯝꯃꯤ꯫ ꯈꯣꯌꯨꯝ ꯂꯥꯏꯒꯤ ꯑꯀꯟꯕ ꯆꯩꯊꯦꯡ ꯑꯃ ꯂꯩꯈꯤꯕꯅ ꯃꯍꯥꯛꯀꯤ ꯃꯁꯥꯁꯤ ꯁꯨꯝꯅ ꯇꯧꯔꯤꯕꯅꯤ꯫ ꯑꯗꯨꯕꯨ ꯏꯃꯨꯡ ꯃꯅꯨꯡꯒꯤ ꯑꯋꯥꯕ ꯄꯨꯝꯅꯃꯛꯇꯨꯗꯤ ꯇꯣꯂꯦꯟꯅ ꯁꯤꯟꯅꯔꯝꯕ ꯂꯥꯏꯔꯦꯝꯕꯤ ꯑꯗꯨꯒꯤ ꯃꯇꯦꯡꯅ ꯍꯧꯖꯤꯛꯇꯤ ꯑꯋꯥꯕ ꯀꯣꯡꯒꯥꯏ ꯀꯣꯛꯂꯤ꯫ ꯌꯥꯝꯅ ꯏꯪꯅ ꯆꯤꯛꯅ ꯅꯨꯡꯉꯥꯏꯅ ꯑꯋꯥꯠ ꯑꯄꯥ ꯂꯩꯇꯅ ꯄꯥꯟꯕ ꯍꯧꯔꯛꯂꯝꯃꯤ꯫ ꯇꯣꯂꯦꯟꯅ ꯄꯤꯔꯝꯂꯤꯕ ꯂꯥꯏꯔꯦꯝꯕꯤ ꯑꯗꯨꯁꯨ ꯌꯨꯝ ꯑꯁꯤꯗꯒꯤ ꯍꯦꯟꯗꯣꯛꯄ ꯌꯥꯗꯅꯕꯒꯤꯗꯃꯛꯇ ꯇꯣꯂꯦꯟꯅ ꯁꯤꯟꯅꯔꯝꯂꯤꯕꯅꯤ꯫ ꯃꯔꯝ ꯑꯗꯨꯅ ꯃꯍꯥꯛꯁꯨ ꯇꯥꯏꯕꯪ ꯃꯤꯑꯣꯏꯕ ꯃꯔꯛ ꯑꯁꯤꯗ ꯃꯤꯑꯣꯏ ꯑꯃꯒꯨꯝ ꯑꯗꯨꯃꯛ ꯂꯩꯃꯤꯟꯅꯔꯤ꯫ ꯃꯁꯥ ꯑꯁꯤꯗ ꯇꯣꯂꯦꯟꯕꯨ ꯁꯤꯡꯅꯕꯗꯤ ꯂꯦꯞꯄ ꯅꯠꯇ꯭ꯔꯤ꯫ ꯏꯃꯨꯡꯗꯗꯤ ꯆꯪꯕ ꯌꯥꯗꯦ꯫ ꯅꯨꯃꯤꯗꯥꯡꯒꯤ ꯃꯇꯝꯗ ꯌꯨꯝ ꯑꯁꯤꯒꯤ ꯑꯀꯣꯏꯕꯗ ꯀꯣꯏꯄꯥꯏ ꯀꯣꯏꯄꯥꯏ ꯄꯥꯏꯔꯒ ꯊꯋꯥꯏ ꯃꯤꯔꯦꯜ ꯑꯃꯒꯨꯝ ꯑꯗꯨꯃꯛ ꯂꯩ꯫ ꯁꯝꯖꯥꯏꯅ ꯆꯤꯡꯈꯩ ꯉꯥꯟꯕꯕꯨ ꯑꯁꯨꯝꯅ ꯍꯥꯏ, "ꯏꯅꯥꯎ, ꯏꯅꯥꯎꯇꯣꯟ ꯆꯤꯡꯈꯩ ꯉꯥꯟꯕ, ꯑꯃꯥꯏꯕ ꯇꯣꯂꯦꯟꯅ ꯁꯤꯟꯅꯔꯝꯂꯕ ꯈꯣꯌꯨꯝ ꯂꯥꯏꯔꯦꯝꯕꯤ ꯑꯁꯤ ꯑꯁꯨꯛꯀꯤ ꯃꯇꯤꯛ ꯀꯌꯥꯗ ꯐꯈ꯭ꯔꯕꯅꯣ?" ꯆꯤꯡꯈꯩ ꯉꯥꯟꯕꯅꯁꯨ, "ꯑꯗꯨꯅꯦ ꯇꯥꯆꯧ, ꯃꯍꯥꯛ ꯂꯩꯕꯗꯒꯤ ꯑꯃꯥꯏꯕ ꯇꯣꯂꯦꯟꯅ ꯍꯥꯏꯕꯤꯔꯝꯕ ꯑꯩꯈꯣꯏ ꯋꯥꯠꯇ ꯄꯥꯗꯅ ꯅꯨꯡꯉꯥꯏꯅ ꯂꯩꯒꯅꯤ ꯍꯥꯏꯕꯗꯨ ꯍꯧꯖꯤꯛꯇꯤ ꯂꯩꯔꯤ꯫ ꯑꯗꯨꯕꯨ ꯇꯥꯗ, ꯑꯩꯅ ꯄꯥꯝꯖꯗꯕ ꯑꯃꯈꯛꯇꯤ ꯂꯩ꯫" ꯁꯝꯖꯥꯏꯅ, "ꯀꯔꯤꯅꯣ ꯅꯍꯥꯛꯅ ꯍꯥꯏꯔꯤꯕꯗꯨ ꯍꯥꯏꯌꯨꯅꯦ꯫" ꯆꯤꯡꯈꯩ ꯉꯥꯟꯕꯅ, "ꯐꯅꯃꯛ ꯏꯃꯨꯡ ꯑꯁꯤꯅ ꯅꯨꯡꯉꯥꯏꯅ ꯂꯩꯔꯕꯁꯨ, ꯃꯥꯒꯨꯝꯕ ꯈꯣꯌꯨꯝ ꯂꯥꯏ ꯑꯃ ꯇꯨꯡꯗ ꯀꯣꯏꯏꯟ ꯏꯟꯅꯔꯒ ꯆꯠꯂꯒ ꯂꯩꯕꯁꯤ ꯑꯩ ꯇꯁꯦꯡꯅ ꯄꯥꯝꯗꯦ꯫ ꯍꯧꯖꯤꯛꯇꯤ ꯑꯩꯈꯣꯏꯁꯨ ꯑꯋꯥꯠ ꯑꯄꯥ ꯂꯩꯇ꯭ꯔꯕꯅꯤꯅ ꯂꯥꯏꯔꯦꯝꯕꯤ ꯑꯁꯤ ꯌꯨꯝ ꯑꯁꯤꯗꯒꯤ ꯇꯥꯟꯊꯣꯛꯈ꯭ꯔꯁꯤꯕ ꯇꯥꯆꯧ꯫" ꯁꯝꯖꯥꯏꯅ, "ꯏꯅꯥꯎꯇꯣꯟ, ꯅꯪ ꯑꯗꯨꯛ ꯊꯨꯅ ꯋꯥꯈꯜ ꯍꯣꯡꯕ ꯍꯧꯅꯕ꯭ꯔꯥ? ꯃꯗꯨ ꯃꯇꯝ ꯈꯔꯗꯤ ꯉꯥꯏꯈꯣ꯫ ꯍꯧꯖꯤꯛ ꯍꯧꯖꯤꯛ ꯃꯗꯨ ꯇꯧꯕ ꯌꯥꯔꯣꯏꯅꯦ꯫ ꯍꯧꯖꯤꯛ ꯀꯔꯤꯒꯨꯝꯕ ꯇꯧꯔꯨꯔꯕ ꯑꯩꯈꯣꯏ ꯏꯃꯨꯡ ꯃꯅꯨꯡ ꯇꯨꯝꯅ ꯑꯋꯥꯐꯝꯗ ꯇꯥꯒꯅꯤ꯫ ꯃꯁꯤꯃꯗꯤ ꯅꯍꯥꯛꯅ ꯈꯪꯉꯨ꯫ ꯑꯩꯅ ꯈꯪꯖꯕ ꯈꯔ ꯂꯩ꯫